ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯆꯐꯨ ꯁꯥꯕꯤ ꯑꯕꯣꯛ꯫ ꯋꯥꯔꯤ ꯑꯁꯤꯕꯨ ꯏꯕꯤꯔꯛꯄꯅ ꯁꯣꯅꯤꯀꯥ ꯃꯥꯏꯕꯝ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯑꯌꯨꯛ ꯑꯉꯟꯕ ꯑꯗꯨꯗꯅꯤ ꯂꯤꯛꯂꯥ ꯑꯌꯨꯛꯀꯤ ꯂꯥꯏ ꯊꯥꯎꯃꯩ ꯊꯥꯅꯅꯕ ꯍꯥꯏꯗꯨꯅ ꯂꯩ ꯈꯔ ꯁꯨꯝ ꯍꯦꯛꯄ ꯂꯥꯛꯑꯝꯕꯅꯤ ꯁꯈꯤꯍꯣꯏꯗ꯫ ꯁꯈꯤꯒꯤ ꯏꯃꯨꯡ ꯑꯁꯤ ꯁꯈꯤ ꯃꯊꯟꯇ ꯁꯨꯝ ꯂꯩꯔꯛꯄꯅꯤ꯫ ꯃꯥꯒꯤꯅꯦ ꯍꯥꯏꯕꯗ ꯃꯆꯥ ꯃꯁꯨ ꯑꯃ ꯐꯥꯎꯕ ꯂꯩꯇꯦ꯫ ꯃꯔꯛ ꯃꯔꯛꯇ ꯂꯤꯛꯂꯥꯅ ꯍꯦꯛ ꯍꯦꯛ ꯆꯠꯇꯨꯅ ꯌꯦꯡꯁꯤꯟꯕꯤꯕꯅꯤ꯫ ꯁꯈꯤ ꯃꯥꯅꯁꯨ ꯂꯤꯛꯂꯥꯕꯨ ꯃꯁꯨꯗ ꯃꯁꯨꯒꯨꯝꯅ ꯈꯟꯗꯨꯅ ꯂꯨꯅ ꯅꯨꯡꯁꯤꯅ ꯇꯧꯖꯩ꯫ "ꯑꯕꯣꯛ! ꯍꯣ ꯑꯕꯣꯛ! ꯇꯥꯕ꯭ꯔꯣ? ꯇꯨꯝꯕ ꯍꯧꯒꯠꯇ꯭ꯔꯤꯕ ꯖꯥꯠꯂꯥ?" ꯑꯁꯤ ꯍꯥꯏꯗꯨꯅ ꯌꯦꯅꯈꯥꯗ ꯑꯃꯨꯛ ꯌꯦꯡꯉꯤ ꯁꯈꯤ ꯇꯞꯂꯤ ꯇꯞꯂꯤ ꯊꯣꯡꯖꯥꯎꯔꯣꯝꯗꯒꯤ ꯊꯣꯛꯂꯛꯇꯨꯅ꯫ "ꯍꯩꯃꯥ! ꯏꯁꯨ ꯇꯣꯝꯕꯤ, ꯅꯪꯗꯤ ꯀꯩꯗꯧꯔꯤꯕ ꯑꯌꯨꯛꯁꯤꯗ? ꯅꯃꯥ ꯀꯦꯇꯨꯀꯤꯅ ꯉꯥꯡꯕꯤꯔꯣꯏꯗ꯭ꯔꯣ ꯅꯪꯕꯣ?" "ꯉꯥꯡꯉꯣꯏꯌꯦ ꯑꯕꯣꯛ, ꯑꯌꯨꯛꯀꯤ ꯀꯣꯔꯧꯍꯟꯕ ꯏꯄꯥꯗ ꯀꯠꯅꯅꯕ ꯍꯥꯏꯗꯨꯅ ꯑꯕꯣꯛꯀꯤ ꯂꯩꯁꯤꯡꯁꯦ ꯈꯔ ꯍꯦꯛꯀꯦꯅ ꯂꯥꯛꯏꯅꯦ꯫ ꯑꯗ ꯑꯕꯣꯛꯇ ꯍꯥꯏꯔꯝꯗꯅ ꯍꯦꯛꯄꯗꯣ ꯑꯩ ꯅꯨꯡꯉꯥꯏꯇꯕꯒꯤ ꯑꯕꯣꯛ ꯌꯦꯡꯉꯝꯕꯅꯤ꯫" "ꯍꯩꯃꯥ, ꯏꯁꯨꯅ ꯍꯦꯛꯄꯕꯨ ꯀꯔꯤꯒꯤ ꯌꯥꯗꯅꯤ? ꯍꯦꯛꯑꯣ, ꯍꯦꯛꯑꯣ꯫ ꯑꯗꯣ ꯑꯕꯣꯛ, ꯁꯤꯒꯤ ꯆꯤꯅꯤ ꯆꯝꯄ꯭ꯔꯥꯁꯦ ꯑꯩꯗꯤ ꯅꯍꯥꯟꯈꯩ ꯎꯗꯦ, ꯀꯅꯥꯅ ꯊꯥꯔꯤꯅꯣ?" "ꯍꯩꯃꯥ, ꯑꯩꯗꯤ ꯍꯥꯏꯗ꯭ꯔꯤꯀꯣ, ꯅꯣꯏ ꯇꯥ ꯊꯋꯥꯅ ꯊꯥꯕꯅꯤ꯫ ꯑꯁꯤꯒꯤ ꯆꯤꯅꯤ ꯆꯝꯄ꯭ꯔꯥꯁꯤ ꯀꯨꯏꯔꯕꯅꯤ ꯃꯥꯅ ꯊꯥꯕ꯫ ꯅꯪ ꯎꯗꯅꯕ ꯍꯦꯛ ꯍꯦꯛ ꯇꯧꯕꯅꯤ꯫ ꯑꯗꯣ ꯉꯁꯤꯗꯤ ꯎꯊꯣꯛꯈ꯭ꯔꯦꯗꯅ, ꯏꯁꯨꯅ ꯉꯝꯈ꯭ꯔꯦꯗꯣ꯫" "ꯌꯥꯝ ꯐꯠꯇꯕꯅꯦ ꯃꯗꯨꯒꯤ ꯄꯥꯈꯪ ꯑꯔꯤꯕꯗꯣ꯫ ꯑꯕꯣꯛ, ꯑꯩ ꯁꯤꯗ ꯁꯥꯠꯂꯤꯕ ꯆꯤꯅꯤ ꯆꯝꯄ꯭ꯔꯥꯁꯦ ꯑꯩ ꯍꯦꯛꯀꯦꯀꯣ, ꯑꯗꯨꯒ ꯂꯥꯏꯗ ꯀꯠꯂꯨꯒꯦ꯫" "ꯍꯩꯃꯥ, ꯍꯩꯃꯥ, ꯍꯣꯔꯦꯟ ꯅꯣꯏ ꯇꯥ ꯊꯋꯥꯅ ꯑꯃꯨꯛ ꯆꯩꯕꯤꯗꯅ꯫ ꯍꯣꯔꯦꯟ ꯆꯐꯨ ꯁꯥꯕ ꯇꯝꯕ ꯂꯥꯛꯄꯗ ꯇꯥ ꯊꯋꯥꯟꯒ ꯏꯕꯥꯅꯤ ꯈꯠꯅꯗꯣꯏꯅꯤ꯫ ꯑꯩ ꯆꯠꯂꯒꯦ, ꯑꯕꯣꯛ, ꯏꯃꯥꯅ ꯀꯨꯏꯃꯟꯈ꯭ꯔꯦꯅ ꯃꯅꯥꯇꯣꯟꯗꯣ ꯆꯤꯡ ꯋꯥꯡꯉꯝꯃꯅꯤ꯫" ꯑꯁꯨꯝꯅ ꯂꯤꯛꯂꯥꯁꯨ ꯆꯠꯈ꯭ꯔꯦ꯫ ꯃꯨꯈꯤ ꯌꯥꯝꯅ ꯁꯥꯎꯅ ꯐꯤ ꯐꯤ ꯀꯥꯝꯗꯨꯅ ꯄꯣꯔꯣꯛ ꯁꯣꯜꯂꯤ꯫ "ꯉꯁꯥꯏꯗꯒꯤ ꯅꯨꯃꯤꯠ ꯊꯣꯛꯇ꯭ꯔꯤꯉꯩꯗꯒꯤꯅꯦꯕ ꯂꯥꯏꯒꯤ ꯂꯩ ꯍꯦꯛꯅꯤꯅ ꯆꯠꯈꯤꯕꯗꯣ꯫ ꯍꯧꯖꯤꯛ ꯐꯥꯎꯕ ꯍꯜꯂꯛꯇ꯭ꯔꯤꯅꯦꯕ ꯃꯁꯤ꯫ ꯑꯁꯤꯒꯤ ꯍꯅꯨꯕꯤꯁꯤꯒꯤ ꯃꯅꯥꯛꯇꯕꯨ ꯆꯠꯈ꯭ꯔꯕꯗꯤꯅꯦ, ꯍꯦꯛꯇ ꯊꯣꯛꯄ ꯑꯃ ꯍꯦꯛꯇ ꯇꯧꯏ꯫" ꯂꯤꯛꯂꯥ ꯀꯣꯟꯊꯣꯡꯂꯣꯝꯗꯒꯤ ꯆꯪꯉꯛꯄꯅꯤ꯫ ꯃꯃꯥꯇꯣꯟꯅ ꯂꯩꯔꯝꯕ ꯑꯗꯨꯗ ꯍꯥꯏꯐꯦꯠꯇꯤ ꯈꯧꯇꯛ ꯆꯥꯏ꯫ ꯃꯨꯈꯤ ꯂꯤꯛꯂꯥ ꯂꯥꯛꯄꯗꯨ ꯎꯕꯗ, "ꯑꯣ, ꯁꯅꯥ ꯏꯕꯦꯝꯃ ꯍꯟꯕꯤꯔꯛꯑꯦꯗꯅ꯫ ꯉꯁꯥꯏ ꯌꯦꯟꯗꯥ ꯑꯉꯟꯕ ꯅꯨꯃꯤꯠ ꯊꯣꯛꯇ꯭ꯔꯤꯉꯩꯗꯒꯤ ꯁꯤꯒꯤ ꯆꯤꯅꯤ ꯆꯝꯄ꯭ꯔꯥꯁꯤꯃ ꯊꯤꯅꯅꯕ ꯍꯣꯠꯅꯕꯗꯅꯤꯅꯦ ꯁꯅꯥ ꯏꯕꯦꯝꯃꯅ ꯀꯨꯏꯔꯤꯕꯁꯤꯗꯤ꯫" "ꯏꯃꯥ, ꯑꯕꯣꯛ ꯁꯈꯤ ꯍꯣꯏꯗ ꯆꯤꯅꯤ ꯆꯝꯄ꯭ꯔꯥꯁꯦ ꯄꯥꯜꯂꯝꯕꯅꯦ, ꯑꯗ ꯑꯩꯅ ꯄꯥꯝꯃꯟꯗꯅ ꯍꯦꯛꯂꯛꯄꯅꯦ꯫" "ꯍꯣꯏꯅꯦ, ꯍꯣꯏꯅꯦ, ꯅꯪꯒꯤꯗꯤ ꯑꯃ ꯅꯠꯇ꯭ꯔꯒ ꯑꯃ ꯋꯥ ꯊꯩꯗꯣꯛꯄꯗ ꯑꯣꯟꯊꯣꯛꯅ ꯍꯩꯈ꯭ꯔꯕ ꯅꯠꯇ꯭ꯔꯅꯦ? ꯅꯃꯥ ꯑꯗꯨꯅꯗꯤ ꯐꯖꯅ ꯇꯥꯛꯄꯤ ꯇꯝꯕꯤꯔꯝꯃꯕꯅꯤꯅ, ꯃꯤꯅ ꯁꯤ ꯍꯥꯏꯕꯒ ꯁꯤ ꯈꯨꯝꯃꯤꯗꯣ꯫" ꯇꯟꯖꯥꯗꯨꯗ ꯃꯨꯈꯤꯒꯤ ꯃꯆꯥꯅꯨꯄꯤ ꯊꯦꯝꯕꯤꯁꯨ ꯍꯧꯒꯠꯂꯛꯏ꯫ "ꯏꯃꯥ, ꯀꯩꯅꯣ ꯌꯥꯍꯧꯔꯛꯄꯁꯤꯗ ꯑꯃꯨꯛ ꯇꯧꯔꯝꯃꯤꯁꯤꯅ?" "ꯍꯩꯃꯥ, ꯅꯪ ꯍꯧꯒꯠꯂꯛꯑꯕ꯭ꯔꯣ? ꯆꯠꯂꯣ, ꯆꯠꯂꯣ, ꯅꯃꯥꯏ ꯅꯃꯤꯠ ꯇꯥꯊꯣꯛꯎꯔꯣ꯫ ꯅꯆꯦꯗꯅꯦ, ꯏꯃꯥ ꯆꯥ ꯂꯣꯜꯍꯜꯂꯛꯑꯒꯦ꯫" "ꯑꯗꯣ ꯏꯃꯥ, ꯅꯪꯅ ꯑꯕꯣꯛ ꯁꯈꯤ ꯍꯣꯏꯗ ꯆꯐꯨ ꯁꯥꯕ ꯇꯝꯕ ꯆꯠꯄꯗꯣ ꯑꯩꯁꯨ ꯈꯔ ꯌꯥꯎꯒꯦ꯫" "ꯍꯩ, ꯏꯆꯥꯅ ꯂꯩꯈꯣꯝ ꯄꯥꯏꯗꯨꯅ ꯆꯐꯨ ꯁꯥꯕ ꯌꯥꯎꯒꯗꯕ ꯅꯠꯇꯦ꯫ ꯏꯆꯥꯒꯤ ꯀꯔꯤ ꯋꯥꯠꯀꯅꯤ?" ꯇꯁꯦꯡꯅꯃꯛꯇꯤ, ꯊꯦꯝꯕꯤꯅ ꯆꯐꯨ ꯁꯥꯕ ꯌꯥꯎꯅꯤꯡꯂꯤꯕ ꯑꯁꯤ ꯊꯋꯥꯟꯒꯤꯗꯃꯛꯇꯅꯤ꯫ ꯊꯋꯥꯟꯕꯨ ꯃꯥꯅ ꯄꯨꯡꯀꯛ ꯆꯥꯎꯔꯛꯄꯗꯒꯤ ꯉꯥꯎꯖꯔꯛꯄꯅꯤ꯫ ꯄꯨꯝꯅꯃꯛ ꯑꯁꯤ ꯐꯪꯅꯅꯕ ꯍꯥꯏꯗꯨꯅ ꯊꯋꯥꯟꯒꯤ ꯃꯅꯥꯛꯇ ꯅꯛꯅꯅꯕ ꯍꯣꯠꯅꯕꯗ ꯆꯐꯨ ꯁꯥꯕꯗꯨ ꯌꯥꯎꯒꯦ ꯍꯥꯏꯔꯤꯕꯅꯤ꯫ "ꯏꯃꯥ, ꯌꯥꯅꯤꯕ? ꯑꯩ ꯑꯗꯨꯝ ꯏꯆꯦꯒ ꯆꯠꯀꯦ꯫ ꯌꯨꯝꯗ ꯁꯨꯝ ꯂꯩꯁꯟꯕꯁꯦ ꯑꯩ ꯋꯥꯔꯦ꯫ ꯏꯁꯨꯡ ꯏꯃꯥꯟꯅꯕꯤꯁꯨ ꯃꯥꯒꯤ ꯃꯥꯒꯤ ꯃꯊꯧ ꯂꯣꯏꯅ ꯆꯠꯅꯩ꯫ ꯑꯩꯁꯨ ꯆꯠꯅꯤꯡꯉꯦꯕ꯫ ꯀꯣ ꯏꯃꯥ, ꯆꯠꯀꯦꯀꯣ꯫" "ꯍꯣ ꯍꯣ ꯍꯣ, ꯏꯆꯥꯅ ꯄꯥꯝꯂꯗꯤ ꯆꯠꯂꯣ꯫ ꯍꯩ, ꯆꯥꯛꯇꯣ ꯄ꯭ꯔꯞ ꯄ꯭ꯔꯞ ꯊꯣꯡꯉꯨꯔꯣ꯫ ꯑꯌꯨꯛꯀꯤ ꯆꯥꯗꯣ ꯇꯣꯛꯑꯣ꯫ ꯑꯗꯨꯒꯅꯦ, ꯅꯅꯥꯎꯅꯨꯄꯤꯁꯦ ꯄꯨꯔꯒ ꯆꯐꯨ ꯁꯥꯕ ꯆꯠꯅꯅꯕ꯫" ꯍꯥꯟꯅꯗꯤ ꯃꯨꯈꯤꯅ ꯂꯤꯛꯂꯥꯕꯨ ꯆꯐꯨ ꯁꯥꯕ ꯆꯠꯂꯤ, ꯂꯩꯁꯥꯕꯤꯅ ꯊꯦꯡꯅ ꯃꯝꯅ ꯆꯠꯂꯤ ꯍꯥꯏꯗꯨꯅ ꯌꯥꯝꯅ ꯁꯥꯎꯕꯅꯤ꯫ ꯏꯃꯨꯡꯒꯤ ꯊꯕꯛ ꯈꯨꯗꯤꯡꯃꯛ ꯊꯦꯡꯂꯕꯁꯨ ꯊꯦꯡꯅ ꯂꯤꯛꯂꯥꯅ ꯂꯣꯏꯅ ꯇꯧꯕꯅꯤ꯫ "ꯍꯣꯏ ꯏꯃꯥ꯫" ꯑꯁꯤ ꯍꯥꯏꯗꯨꯅ ꯆꯪꯈ꯭ꯔꯦ꯫ "ꯃꯁꯤ ꯅꯨꯡꯁꯤꯈꯤꯗ꯭ꯔꯦ ꯑꯋꯣꯏꯕ꯫ ꯀꯃꯥꯏ ꯇꯧꯅꯤ ꯑꯩꯗꯤ? ꯃꯄꯥ ꯑꯗꯨꯅꯁꯨ ꯍꯦꯛ ꯉꯟꯇꯥꯅ ꯍꯨꯟꯇꯣꯛꯑꯝꯃꯕꯅꯤꯅ ꯑꯩꯕꯨ ꯁꯤꯕꯨ ꯑꯄꯣꯛꯄ ꯏꯆꯥ ꯑꯃꯒꯨꯝꯅ ꯈꯟꯕꯁꯦ ꯑꯩꯒꯤ ꯋꯥꯈꯜꯁꯤꯅ ꯉꯝꯗ꯭ꯔꯤꯕ꯫" ꯃꯨꯈꯤ ꯉꯥꯏꯍꯥꯛ ꯑꯗꯨ ꯇꯧꯗꯨꯅ ꯂꯩꯔꯨꯔꯦ꯫ ꯊꯦꯝꯕꯤꯅ, "ꯏꯃꯥ, ꯀꯩꯅꯣ ꯑꯃꯨꯛ ꯁ꯭ꯋꯥꯏꯗ ꯃꯪꯉꯒ ꯂꯩꯔꯤꯁꯤꯕꯣ? ꯉꯁꯥꯏꯉꯩ ꯀꯧꯕꯁꯨ ꯇꯥꯗꯦ, ꯆꯥꯛ ꯆꯥꯁꯦꯅ ꯍꯥꯏꯒꯦꯅ꯫ ꯂꯩꯇ꯭ꯔꯕꯣꯏ ꯅꯤꯡꯗꯅ ꯏꯆꯦ ꯏꯕꯥꯅꯤ ꯆꯥꯔꯦ꯫ ꯏꯃꯥꯒꯤꯗꯣ ꯊꯤꯔꯒ ꯐꯖꯅ ꯀꯨꯞꯄꯒ ꯊꯅꯝꯃꯕꯅꯤ꯫ ꯑꯩꯈꯣꯏ ꯆꯐꯨ ꯁꯥꯕ ꯇꯝꯕ ꯆꯠꯂꯒꯦ꯫ ꯏꯃꯥ ꯑꯗꯨꯝ ꯆꯥꯔꯣ꯫" "ꯆꯥꯅꯤ꯫ ꯅꯣꯏꯅ ꯀꯧꯕ ꯇꯥꯗ꯭ꯔꯦ ꯍꯥꯏꯗꯅ ꯊꯣꯛꯂꯛꯇꯨꯅ ꯊꯤꯕꯗꯤ ꯀꯩꯗꯧꯒꯦꯕ? ꯐꯔꯣꯏꯀꯣ, ꯅꯣꯏ ꯐꯔꯣꯏ ꯍꯥꯏꯔꯤꯁꯤꯅꯦ ꯑꯩꯅ꯫" "ꯌꯥꯔꯦ ꯏꯃꯥ, ꯏꯁꯧ ꯌꯥꯝꯅ ꯂꯥꯡꯉꯛꯑꯅꯨ꯫ ꯑꯩꯅꯦ, ꯆꯐꯨ ꯁꯥꯕ ꯇꯝꯕ ꯆꯠꯇꯣꯏꯅꯤ꯫ ꯑꯩꯅ ꯆꯠꯂꯤꯁꯦ ꯃꯔꯝ ꯂꯩꯈ꯭ꯔꯖꯥꯠꯅꯤ꯫" "ꯈꯪꯉꯤ ꯈꯪꯉꯤ, ꯏꯃꯥ ꯈꯪꯉꯤ꯫ ꯑꯃꯗꯨꯗꯤ ꯀꯥꯏꯗ ꯂꯩꯍꯧꯔꯦ?" "ꯊꯣꯛꯂꯛꯍꯧꯔꯕꯅꯦ ꯏꯃꯥ꯫" "ꯊꯦꯝꯕꯤ, ꯆꯠꯂꯁꯤꯔꯥ?" "ꯍꯩ, ꯅꯪ ꯑꯃ ꯑꯣꯟꯊꯣꯛꯅꯀꯣ꯫" "ꯍꯥꯏꯅꯤꯡꯗꯦ ꯍꯥꯏꯁꯤꯅꯤ꯫ ꯀꯔꯤꯕꯨ ꯇꯧꯔꯤꯅꯣ ꯅꯪ? ꯑꯗꯨꯛ ꯌꯥꯝꯅ ꯃꯣꯜꯂꯤꯗꯨꯕꯨ ꯀꯔꯤꯒꯤꯅꯣ?" ꯂꯤꯛꯂꯥ ꯀꯔꯤꯁꯨ ꯈꯨꯝꯂꯝꯗꯅ ꯊꯣꯛꯈ꯭ꯔꯦ꯫ ꯑꯁꯨꯝ ꯇꯧꯅ ꯆꯐꯨ ꯁꯥꯐꯝ ꯁꯈꯤꯍꯣꯏꯒꯤ ꯌꯨꯝꯁꯨ ꯌꯧꯔꯗꯨꯅ ꯆꯪꯂꯛꯂꯤ꯫ ꯍꯥꯟꯅꯗꯒꯤ ꯊꯋꯥꯟ ꯃꯥꯗꯤ ꯁꯥꯒꯗꯧꯔꯤꯕ ꯆꯐꯨꯁꯤꯡ ꯑꯗꯨꯒ ꯑꯆꯪꯕ ꯂꯩꯕꯥꯛꯁꯤꯡ ꯑꯗꯨ, ꯑꯇꯣꯠꯄꯁꯤꯡ ꯑꯗꯨ ꯇꯞꯅ ꯇꯞꯅ ꯁꯨꯗꯨꯅ ꯅꯤꯌꯣꯝ ꯆꯨꯝꯅ ꯁꯦꯝꯕ ꯌꯥꯅꯅꯕ ꯃꯑꯣꯡꯗ ꯁꯦꯝꯗꯨꯅ ꯂꯩꯔꯝꯃꯤ꯫ "ꯌꯥꯝ ꯊꯦꯡꯉꯤꯗ ꯉꯁꯤꯗꯤ ꯂꯤꯛꯂꯥ꯫ ꯑꯦ, ꯃꯁꯛ ꯈꯪꯗꯕ ꯃꯤ ꯑꯃꯁꯨ ꯌꯥꯎꯔꯛꯑꯝꯃꯤꯗ꯫" ꯊꯦꯝꯕꯤꯅꯗꯤ ꯊꯋꯥꯟꯕꯨ ꯎꯕꯗ ꯇꯁꯦꯡꯅ ꯃꯃꯤꯠ ꯀꯨꯞꯇꯕ ꯃꯈꯩ ꯃꯌꯥ ꯀꯥꯗꯨꯅ ꯌꯦꯡꯈ꯭ꯔꯕꯅꯤ, ꯑꯗꯨꯕꯨ ꯊꯋꯥꯟ ꯃꯥꯅ ꯂꯤꯛꯂꯥꯕꯨ ꯌꯦꯡꯖꯔꯤꯉꯩ ꯊꯦꯝꯕꯤꯕꯨꯗꯤ ꯌꯦꯡꯁꯤꯜꯂꯨꯗꯕꯅꯤ꯫ "ꯗꯥ ꯊꯋꯥꯟ, ꯉꯁꯤꯗꯤ ꯏꯃꯥꯅ ꯆꯒꯦꯝ ꯄꯣꯝꯕ ꯆꯥꯅꯤꯡꯉꯦ ꯍꯥꯏꯕ꯫ ꯑꯗꯨ ꯊꯣꯡꯉꯤꯉꯩꯗ ꯊꯦꯡꯗꯣꯛꯈ꯭ꯔꯦ꯫ ꯑꯕꯣꯛꯅ ꯉꯥꯡꯉꯝꯕ꯭ꯔꯣ? ꯃꯔꯝ ꯌꯥꯝ ꯃꯣꯛꯏꯗ ꯑꯩꯈꯣꯏ ꯂꯤꯛꯂꯥꯁꯦ꯫" ꯑꯁꯤ ꯍꯥꯏꯗꯨꯅ ꯃꯣꯃꯣꯟ ꯃꯣꯃꯣꯟ ꯇꯧꯖꯩ ꯊꯋꯥꯟꯗꯨ꯫ ꯊꯦꯝꯕꯤ ꯃꯥꯗꯤ ꯁꯥꯎꯅꯤꯡꯂꯤꯕꯅꯤ ꯊꯋꯥꯟ ꯃꯥꯅ ꯅꯣꯛꯐꯦꯠ ꯅꯣꯛꯐꯦꯠ ꯇꯧꯅ ꯃꯆꯦꯗ ꯌꯦꯡꯕꯗꯨꯗ꯫ ꯇꯟꯖꯥꯗꯨꯗ ꯁꯈꯤ ꯃꯥꯁꯨ ꯄ꯭ꯔꯞ ꯄ꯭ꯔꯞ ꯊꯣꯔꯛꯇꯨꯅ, "ꯍꯥꯏ, ꯊꯋꯥꯟ, ꯂꯤꯛꯂꯥ, ꯅꯕꯥꯅꯤ ꯉꯁꯤꯗꯤ ꯆꯐꯨ 10ꯃꯨꯛꯇ ꯁꯥꯕ ꯂꯣꯏꯁꯤꯜꯂꯝꯃꯨ꯫ ꯑꯕꯣꯛꯀꯤ ꯃꯇꯦꯡ ꯈꯔ ꯄꯥꯡꯉꯝꯃꯨ꯫" "ꯍꯣꯏ ꯑꯕꯣꯛ꯫ ꯑꯗꯣ ꯑꯕꯣꯛ, ꯑꯩꯈꯣꯏ ꯈꯨꯜꯁꯤꯗ ꯆꯐꯨ ꯑꯍꯤꯡꯕ ꯁꯥꯕ ꯌꯥꯗ꯭ꯔꯤꯁꯦ ꯀꯩꯒꯤꯅꯣ?" "ꯍꯩ, ꯑꯩꯈꯣꯏꯒꯤ ꯈꯨꯜ ꯑꯁꯤꯕꯨ ꯀꯣꯟꯕꯤꯔꯤꯕ ꯏꯕꯨꯙꯧ ꯏꯕꯦꯟꯗꯧꯅ ꯌꯥꯗꯕꯒꯤꯅꯤ꯫ ꯑꯗꯣ ꯊꯪꯅꯕ ꯆꯃꯦꯂꯩ ꯈꯨꯟꯗꯗꯤ ꯁꯥꯔꯤꯁꯤꯅꯤ꯫ ꯑꯩꯈꯣꯏ ꯑꯩꯈꯣꯏꯅ ꯁꯤ ꯇꯧ, ꯁꯤ ꯇꯧꯒꯅꯨ ꯍꯥꯏꯕꯗꯣ ꯏꯁꯣꯔꯅ ꯄꯤꯔꯝꯂꯤꯕꯅꯤ꯫" "ꯍꯥꯏ, ꯃꯥꯗꯤ ꯀꯅꯥꯅꯣ? ꯂꯤꯛꯂꯥ, ꯉꯁꯥꯏꯈꯩ ꯌꯦꯡꯐꯥꯎ ꯌꯦꯡꯉꯨꯗꯦꯅꯦ ꯑꯕꯣꯛꯇꯤ꯫" "ꯑꯕꯣꯛ, ꯑꯩꯒꯤ ꯏꯅꯥꯎꯅꯨꯄꯤꯅꯦ꯫ ꯃꯥꯁꯨ ꯆꯐꯨ ꯁꯥꯕ ꯌꯥꯎꯒꯦ ꯍꯥꯏꯕ꯫ ꯑꯗꯨꯗ ꯑꯩꯅ ꯑꯗꯨꯝ ꯂꯥꯛꯃꯤꯟꯅꯔꯕ꯫ ꯑꯗꯣ ꯃꯥꯗꯤ ꯆꯐꯨ ꯁꯥꯕꯒꯤ ꯅꯤꯌꯣꯝꯁꯨ ꯈꯪꯂꯝꯈꯤꯔꯣꯏ꯫ ꯏꯍꯥꯟ ꯍꯥꯟꯅ ꯍꯦꯛꯇ ꯁꯥꯕꯗꯤ ꯌꯥꯔꯣꯏ꯫ ꯑꯗꯣ ꯏꯕꯦꯝꯃ, ꯅꯪꯒꯤ ꯃꯤꯡꯗꯤ ꯀꯔꯤ ꯀꯧꯏ?" "ꯑꯕꯣꯛ, ꯊꯦꯝꯕꯤ ꯀꯧꯏ꯫" "ꯂꯥꯛꯑꯣ, ꯂꯥꯛꯑꯣ, ꯑꯗꯨꯗꯤ ꯁꯦ, ꯑꯁꯤꯒꯤ ꯂꯩꯅꯥꯟ ꯑꯇꯣꯠꯄ ꯑꯄꯦꯠꯄꯁꯦ ꯈꯔ ꯈꯔ ꯍꯣꯟꯖꯤꯜꯂꯒ ꯁꯤꯗ ꯅꯆꯦꯒ ꯅꯕꯨꯡꯒꯅ ꯁꯥꯔꯤꯁꯦ, ꯁꯤꯗ ꯃꯇꯦꯡ ꯄꯥꯡꯉꯨ꯫" ꯊꯦꯝꯕꯤ ꯍꯥꯏꯉꯝ ꯇꯧꯉꯝꯗ "ꯑꯕꯣꯛ, ꯑꯩꯗꯤ ꯆꯐꯨ ꯁꯥꯕ ꯌꯥꯎꯒꯦ ꯍꯥꯏꯕꯅꯤ, ꯂꯩꯕꯥꯛ ꯄꯦꯛꯀꯦ ꯍꯥꯏꯕꯁꯨ ꯅꯠꯇꯅ꯫" ꯁꯈꯤ ꯋꯥꯈꯜꯗ ꯈꯜꯂꯤ, ꯊꯤꯟꯕꯤꯁꯤ ꯃꯕꯨꯛ ꯀꯌꯥ ꯐꯕ ꯃꯤ ꯑꯣꯏꯔꯝꯂꯣꯏ꯫ ꯃꯤꯔꯧꯁꯤꯡ ꯁꯥꯕ ꯌꯥꯝꯅ ꯀꯟꯕ, ꯀꯥꯟꯅꯕ ꯂꯧꯕ ꯃꯤꯁꯛꯅꯤ ꯍꯥꯏꯕꯁꯦ꯫ "ꯐꯔꯦ, ꯐꯔꯦ, ꯑꯗꯨꯗꯤ ꯅꯆꯦ ꯂꯤꯛꯂꯥꯅ ꯆꯐꯨ ꯁꯥꯔꯤꯁꯦ ꯑꯁꯤꯗ ꯌꯦꯡꯁꯤꯜꯂꯣ ꯅꯪꯁꯨ, ꯑꯗꯨꯒ ꯍꯩꯕ꯭ꯔꯥ ꯍꯦꯛ ꯌꯦꯡꯉꯨ꯫" ꯁꯈꯤꯁꯨ ꯊꯣꯛꯈ꯭ꯔꯦ ꯂꯤꯛꯂꯥ ꯆꯐꯨ ꯑꯗꯨꯗ ꯃꯈꯨꯠ ꯑꯗꯨꯅ ꯍꯥꯏꯐꯦꯠ ꯊꯤꯟꯖꯤꯟꯗꯨꯅ ꯆꯐꯨ ꯑꯗꯨꯒꯤ ꯃꯄꯥꯟ ꯊꯪꯕ ꯁꯔꯨꯛꯇ ꯏꯁꯤꯡ ꯂꯨꯞꯇꯨꯅ ꯑꯣꯟ ꯑꯣꯟꯗꯨꯅ ꯆꯐꯨ ꯑꯗꯨꯒꯤ ꯅꯤꯌꯣꯝ ꯑꯗꯨ ꯌꯦꯡꯗꯨꯅ ꯁꯥꯔꯝꯃꯤ꯫ ꯊꯋꯥꯟꯅ, "ꯂꯤꯛꯂꯥ, ꯇꯅꯧꯔꯕꯤ ꯅꯈꯨꯠꯇꯣ ꯆꯐꯨ ꯁꯥꯕꯗ ꯀꯥꯏꯕ ꯇꯥꯔꯦꯅꯦ꯫ ꯄꯥꯈꯪ ꯑꯃꯠꯇꯅ ꯅꯨꯡꯁꯤ ꯄꯥꯝꯃꯤ ꯍꯥꯏꯕꯤꯔꯛꯑꯣꯏꯀꯣ꯫" "ꯗꯥ ꯊꯋꯥꯟ, ꯍꯤꯡꯕꯗ ꯁꯦꯜ ꯆꯪꯉꯤ꯫ ꯑꯗꯨꯅ ꯑꯩꯗꯤ ꯁꯦꯜ ꯇꯥꯟꯗꯕ ꯌꯥꯗꯦ꯫ ꯑꯗꯨꯅꯅꯤ ꯂꯩꯁꯥꯕꯤ ꯑꯩꯅ ꯑꯋꯥ ꯑꯅꯥ ꯊꯤꯗꯅ ꯁꯨꯔꯤꯕ ꯅꯣꯝꯃꯤꯕꯁꯦ꯫" "ꯐꯩ, ꯐꯩ꯫ ꯍꯌꯦꯡ ꯅꯪꯕꯨ ꯂꯧꯖꯕ ꯄꯥꯈꯪꯗꯨꯗꯤ ꯃꯔꯥꯏꯕꯛ ꯊꯝꯕꯥꯜ 108 ꯁꯥꯠꯂꯕꯅꯤꯀꯣ꯫" ꯊꯋꯥꯟ ꯊꯦꯝꯕꯤꯗ ꯑꯃꯨꯛ ꯑꯣꯟꯁꯤꯟꯗꯨꯅ, "ꯊꯦꯝꯕꯤ, ꯅꯪ ꯑꯗꯨꯃꯥꯏꯅ ꯁꯨꯝ ꯐꯝꯃꯗꯤ ꯀꯥꯏꯗꯩ ꯍꯩꯔꯅꯤ? ꯁꯦ, ꯂꯥꯏꯒꯤ ꯊꯥꯎꯃꯩ ꯊꯥꯟꯕꯒꯤ ꯂꯩꯕꯥꯛꯅ ꯁꯥꯕ ꯀꯝꯕꯤꯁꯦ, ꯁꯤꯗꯤ ꯁꯥꯕ ꯌꯥꯝꯅ ꯂꯥꯏꯕꯅꯤ꯫ ꯅꯪ ꯁꯨꯝ ꯇꯞꯅ ꯇꯞꯅ ꯌꯦꯡꯉꯒ ꯁꯥꯎ꯫" ꯊꯦꯝꯕꯤ ꯊꯋꯥꯟꯅꯒ ꯍꯥꯏꯔꯛꯄꯗꯨꯗ ꯀꯔꯤꯁꯨ ꯍꯥꯏꯗ ꯍꯔꯥꯎ ꯍꯔꯥꯎ ꯁꯥꯅꯕ ꯍꯣꯠꯅꯈ꯭ꯔꯦ꯫ ꯊꯋꯥꯟ ꯃꯥꯗꯤ ꯏꯆꯝ ꯆꯝꯅ ꯈꯟꯖꯕꯅꯤ, ꯂꯤꯛꯂꯥꯒꯤ ꯃꯅꯥꯎꯅꯨꯄꯤꯗꯤ ꯃꯥꯒꯤꯁꯨ ꯃꯅꯥꯎꯅꯨꯄꯤꯅꯤ ꯈꯟꯗꯨꯅ ꯏꯆꯝ ꯆꯝꯅ ꯑꯗꯨꯃꯛ ꯍꯥꯏꯈꯤꯕꯅꯤ꯫ ꯑꯗꯨꯕꯨ ꯊꯦꯝꯕꯤ ꯃꯥꯒꯤ ꯃꯐꯝꯗꯗꯤ ꯅꯨꯡꯁꯤ ꯏꯅꯣꯠ ꯍꯥꯞꯄ ꯑꯣꯏꯅ ꯊꯣꯛꯈ꯭ꯔꯦ꯫ ꯑꯁꯨꯝꯅ ꯁꯈꯤꯅ ꯍꯥꯏꯕ ꯆꯐꯨ ꯃꯁꯤꯡ ꯑꯗꯨꯕꯨ ꯁꯥꯕ ꯂꯣꯏꯁꯤꯜꯂꯛꯂꯦ꯫ ꯁꯈꯤꯁꯨ ꯃꯇꯥꯡ ꯆꯥꯅ ꯃꯈꯨꯠꯇ ꯍꯋꯥꯏꯖꯥꯔ ꯃꯍꯤ ꯈꯔ ꯍꯥꯞꯇꯨꯅ ꯄꯨꯔꯛꯏ꯫ "ꯁꯦ, ꯁꯦ, ꯏꯁꯨꯁꯥ, ꯅꯣꯏ ꯋꯥꯔꯝꯃꯅꯤ꯫ ꯑꯕꯣꯛꯅ ꯍꯋꯥꯏꯖꯥꯔ ꯃꯍꯤ ꯂꯣꯟꯕꯤꯔꯛꯄꯅꯤ꯫ ꯍꯥꯏ, ꯊꯋꯥꯟ, ꯉꯁꯤꯒꯤ ꯆꯐꯨꯗꯣ ꯂꯣꯏꯁꯤꯜꯂꯛꯇꯣꯔꯕꯣ?" "ꯑꯧ ꯑꯕꯣꯛ, ꯑꯅꯤꯈꯛꯇ ꯉꯥꯏꯔꯛꯑꯦ꯫" "ꯍꯣꯏ, ꯍꯣꯏ, ꯂꯣꯏꯁꯤꯜꯂꯣ, ꯂꯣꯏꯁꯤꯜꯂꯣ꯫ ꯍꯩꯃꯥ, ꯊꯦꯝꯕꯤꯌꯥ, ꯅꯪꯗꯤ ꯀꯝꯕꯤꯗꯨꯕꯨ ꯀꯃꯥꯏ ꯁꯥꯔꯤꯅꯣ? ꯑꯃꯠꯇ ꯅꯤꯌꯣꯝ ꯆꯨꯝꯗ꯭ꯔꯦꯅꯦꯍꯦ꯫ ꯂꯩꯕꯥꯛ ꯑꯄꯦꯠꯄꯁꯤꯡꯗꯣ ꯂꯣꯏꯅ ꯃꯥꯡꯉꯦ꯫" ꯊꯦꯝꯕꯤ ꯁꯥꯎꯅ, "ꯑꯕꯣꯛ, ꯑꯍꯥꯟꯕ ꯁꯥꯕꯅꯤ, ꯈꯔꯗꯤ ꯁꯣꯏꯕ ꯇꯥꯕ꯫ ꯑꯗꯨꯅꯕꯨ ꯆꯐꯨ ꯁꯥꯕ ꯍꯩꯅꯤꯡꯕꯒꯤ ꯑꯕꯣꯛꯇ ꯃꯗꯨꯒꯤ ꯑꯆꯪꯕ ꯁꯦꯜ ꯑꯗꯨ ꯄꯤꯔꯒ ꯌꯥꯎꯔꯤꯅꯤ꯫ ꯂꯦꯝꯅ ꯌꯥꯎꯕꯗꯤ ꯅꯠꯇꯦꯗꯅ꯫" "ꯍꯥꯏ ꯍꯥꯏ, ꯊꯦꯝꯕꯤꯌꯥ, ꯉꯁꯤꯈꯛ ꯂꯥꯛꯂꯒ ꯀꯔꯤꯒꯤꯅꯣ ꯅꯪꯅ ꯊꯛ ꯈꯥ ꯑꯗꯨꯛ ꯌꯥꯝꯅ ꯈꯪꯗ꯭ꯔꯤꯗꯨꯕꯣ? ꯅꯆꯦꯗꯧꯅ ꯇꯧꯖꯧꯅꯦ꯫" ꯊꯦꯝꯕꯤ ꯁꯥꯎꯅ ꯄꯩꯗꯨꯅ ꯂꯩꯈ꯭ꯔꯦ꯫ ꯊꯦꯝꯕꯤꯒꯤ ꯑꯁꯤꯒꯨꯝꯕ ꯃꯑꯣꯡ ꯑꯁꯤꯗꯅ ꯍꯦꯟꯕꯅꯤ ꯊꯋꯥꯟ ꯃꯥꯅ ꯍꯩꯅꯗꯕꯁꯨ꯫ ꯌꯥꯔꯦꯁꯦ ꯑꯕꯣꯛ, ꯑꯉꯥꯡꯅ ꯈꯪꯗꯗꯨꯅ ꯍꯥꯏꯖꯕꯅꯤ꯫ ꯑꯕꯣꯛꯀꯤ ꯍꯋꯥꯏꯖꯥꯔ ꯃꯍꯤꯁꯦ ꯐꯅ ꯑꯗꯨꯝ ꯍꯥꯎꯏ꯫ ꯑꯕꯣꯛꯁꯦ ꯍꯅꯨꯔꯕꯁꯨ ꯊꯣꯡꯕ ꯊꯥꯛꯄꯗꯤ ꯍꯟꯗ꯭ꯔꯤ꯫ ꯃꯁꯤꯅ ꯍꯦꯛ ꯉꯥꯡꯕꯁꯤꯃ꯫ ꯅꯪꯅ ꯑꯗꯨꯃꯥꯏꯅ ꯉꯥꯡꯕ ꯑꯗꯨꯅꯅꯤ ꯑꯕꯣꯛꯅ ꯑꯃꯨꯛ ꯑꯃꯨꯛ ꯏꯁꯥꯁꯦ ꯅꯍꯥꯗꯧꯅ ꯈꯜꯂꯤꯕꯁꯦ꯫ ꯑꯕꯣꯛ, ꯑꯗꯨꯃꯥꯏꯅ ꯈꯜꯂꯒ ꯑꯗꯨꯝ ꯅꯍꯥ ꯑꯣꯏꯅ ꯂꯩꯗꯣꯏꯅꯤꯀꯣ꯫ ꯐꯔꯦ, ꯐꯔꯦ, ꯁꯥꯕꯁꯨ ꯂꯣꯏꯁꯤꯜꯂꯛꯂꯕꯅꯤꯅ ꯅꯕꯥꯅꯤ ꯍꯟꯅꯅꯕ ꯇꯧꯖꯔꯣ꯫ ꯅꯣꯡꯖꯥꯕꯤ ꯊꯣꯛꯄꯁꯨ ꯍꯧꯔꯛꯏ꯫ ꯂꯤꯛꯂꯥ, ꯂꯣꯏꯁꯤꯜꯂꯣ, ꯂꯣꯏꯁꯤꯜꯂꯣ, ꯃꯝꯁꯤꯜꯂꯛꯑꯅꯤ꯫ ꯏꯃꯨꯡꯒꯤ ꯊꯕꯛ ꯇꯧꯗꯣꯏꯅꯤꯅ ꯅꯃꯥꯅ ꯑꯃꯨꯛ ꯆꯩꯕꯤꯔꯅꯤ꯫ ꯍꯣꯏ ꯑꯕꯣꯛ, ꯆꯠꯂꯒꯦ꯫ ꯑꯁꯤ ꯍꯥꯏꯗꯨꯅ ꯃꯈꯣꯏ ꯃꯔꯤ ꯃꯔꯤ ꯍꯧꯒꯠꯇꯨꯅ ꯆꯠꯈ꯭ꯔꯦ꯫ ꯃꯁꯤꯒꯤ ꯊꯦꯝꯕꯤꯁꯦ ꯑꯣꯟꯊꯣꯛꯅ ꯊꯛꯈꯥ ꯈꯪꯗꯦ꯫ ꯂꯤꯛꯂꯥꯁꯦ ꯋꯥꯅ ꯂꯩꯔꯝꯒꯅꯤ꯫ ꯑꯩꯅ ꯇꯧꯔꯒ ꯏꯁꯨ ꯊꯋꯥꯟꯒ ꯂꯤꯛꯂꯥꯒ ꯂꯨꯍꯣꯡꯂꯒ ꯑꯩꯒꯤ ꯌꯨꯝꯁꯤꯗ ꯃꯄꯨ ꯑꯣꯏꯗꯨꯅ ꯊꯝꯂꯒꯦ꯫ ꯑꯩꯒꯤꯗꯤ ꯏꯆꯥ ꯑꯃ ꯂꯩꯕꯁꯨ ꯅꯠꯇꯦ, ꯑꯗꯨꯒ ꯊꯋꯥꯟꯁꯨ ꯑꯗꯨꯃꯛ ꯃꯃꯥ ꯑꯇꯣꯝꯕꯤꯒ ꯂꯩꯕꯅꯤꯅ ꯀꯩꯗꯧꯅꯨꯡꯗ ꯅꯨꯡꯉꯥꯏꯔꯝꯂꯣꯏ꯫ ꯅꯨꯡꯁꯤꯈ꯭ꯔꯦꯗ ꯏꯆꯥ ꯑꯅꯤꯁꯦ꯫ ꯂꯝꯕꯤꯗꯨꯗ ꯃꯈꯣꯏ ꯑꯍꯨꯝ ꯑꯗꯨ ꯑꯗꯨꯝ ꯆꯠꯂꯤ꯫ ꯊꯋꯥꯟꯅ, "ꯂꯤꯛꯂꯥ, ꯅꯪꯕꯨ ꯈꯪꯅꯕꯒ ꯊꯝꯗꯕ꯭ꯔꯣ?" ꯊꯦꯝꯕꯤ ꯋꯥꯗꯣ ꯇꯥꯕꯗ ꯈꯪꯁꯥꯎ ꯁꯥꯎꯅꯤꯡꯉꯤ꯫ "ꯀꯥꯏꯗꯩꯅꯣꯗ ꯇꯥ ꯊꯋꯥꯟ, ꯑꯩꯗꯤ ꯑꯗꯨꯒꯤ ꯋꯥꯈꯜꯒ ꯑꯝꯇ ꯈꯟꯗ꯭ꯔꯦꯗ꯫" ꯃꯆꯦꯅ ꯈꯨꯝꯂꯛꯂꯤꯕ ꯋꯥꯗꯨꯗ ꯊꯦꯝꯕꯤ ꯁꯥꯎꯅꯤꯡꯕꯗꯨ ꯈꯔꯗꯤ ꯐꯥꯊꯖꯩ꯫ ꯊꯋꯥꯟꯅ, "ꯐꯔꯦꯁꯦ, ꯅꯣꯏ ꯀꯣꯟꯊꯣꯡꯁꯨ ꯌꯧꯔꯦ꯫ ꯂꯩꯍꯧꯔꯣꯀꯣ, ꯑꯩꯁꯨ ꯆꯠꯂꯒꯦ꯫" "ꯍꯣꯏ ꯇꯥ ꯊꯋꯥꯟ꯫" ꯊꯦꯝꯕꯤ ꯏꯈꯠ ꯈꯠꯅ, "ꯇꯥ ꯊꯋꯥꯟ, ꯍꯌꯦꯡꯁꯨ ꯂꯥꯛꯇꯣꯏ ꯅꯠꯇ꯭ꯔꯣ?" "ꯎꯝ, ꯂꯥꯛꯀꯅꯤꯌꯦ꯫" "ꯑꯣ, ꯑꯗꯨꯗꯤ ꯇꯥ ꯊꯋꯥꯟ, ꯑꯩꯈꯣꯏꯁꯨ ꯑꯃꯨꯛ ꯆꯪꯉꯒꯦ꯫" ꯊꯦꯝꯕꯤ ꯃꯥꯅ ꯎꯔꯤꯕꯅꯤ꯫ ꯊꯋꯥꯟꯅ ꯃꯥꯅ ꯍꯪꯂꯤꯕ ꯑꯗꯨꯒꯤ ꯄꯥꯎꯈꯨꯝ ꯄꯤꯖꯔꯕꯁꯨ ꯃꯤꯠꯌꯦꯡꯗꯤ ꯃꯆꯦ ꯂꯤꯛꯂꯥꯗꯅꯤ ꯍꯥꯏꯕ꯫ ꯊꯦꯝꯕꯤ ꯑꯁꯥꯎꯕꯗꯨ ꯂꯣꯠꯁꯤꯟꯗꯨꯅ ꯃꯆꯦꯗ ꯑꯣꯟꯁꯤꯟꯗꯨꯅ, "ꯏꯆꯦ, ꯆꯪꯉꯁꯤꯔꯥ?" "ꯎꯝ, ꯆꯪꯉꯁꯤ꯫" ꯑꯁꯤ ꯍꯥꯏꯗꯨꯅ ꯃꯆꯤꯟ ꯃꯅꯥꯎꯗꯨ ꯆꯪꯈ꯭ꯔꯦ꯫ ꯊꯋꯥꯟ ꯆꯪꯈ꯭ꯔꯤꯕ ꯅꯨꯖꯥ ꯃꯍꯥꯛꯄꯨ ꯃꯤꯠꯀꯨꯞꯇ ꯅꯨꯡꯁꯤꯅ ꯌꯦꯡꯖꯔꯝꯃꯤ꯫ ꯑꯗꯨꯒ ꯆꯠꯈ꯭ꯔꯦ꯫ ꯊꯦꯝꯕꯤ ꯁꯥꯎꯅ ꯄ꯭ꯔꯞ ꯄ꯭ꯔꯞ ꯆꯪꯂꯛꯏ꯫ ꯃꯨꯈꯤ ꯃꯥꯁꯨ ꯏꯪꯈꯣꯜꯗ ꯍꯋꯥꯏ ꯃꯔꯨ ꯑꯗꯨ ꯍꯨꯟꯗꯨꯅ ꯂꯩꯔꯝꯕꯅꯤ꯫ "ꯍꯩ, ꯑꯗꯨ ꯀꯨꯏꯅ ꯆꯠꯂꯤꯗꯣ ꯏꯃꯨꯡꯁꯤꯒꯤ ꯊꯕꯛꯁꯦ ꯀꯅꯥꯅ ꯇꯧꯅꯤꯅ ꯂꯩꯔꯤꯅꯣ ꯍꯥ? ꯃꯁꯦ ꯌꯦꯡꯅꯤꯡꯈꯤꯗ꯭ꯔꯦ ꯑꯋꯣꯏꯕ꯫ ꯆꯪꯉꯨ, ꯁꯠ ꯁꯠ ꯇꯧꯔꯨꯔꯣ꯫" ꯂꯤꯛꯂꯥ ꯀꯩꯁꯨ ꯈꯨꯝꯗꯅ ꯆꯪꯈ꯭ꯔꯦ꯫ "ꯍꯥꯏ, ꯀꯔꯤꯒꯤꯅꯣ ꯅꯪꯅ ꯁꯨꯛꯇꯅ ꯄꯩꯗꯅ ꯂꯩꯔꯤꯗꯨꯕꯣ?" "ꯏꯃꯥ, ꯑꯩ ꯌꯥꯝ ꯁꯥꯎꯅꯤꯡꯉꯤ꯫ ꯑꯩꯅ ꯅꯨꯡꯁꯤꯖꯕ ꯇꯥ ꯊꯋꯥꯅ ꯏꯆꯦꯁꯦ ꯄꯥꯝꯖꯕ ꯃꯥꯜꯂꯤ꯫ ꯃꯥꯒꯤ ꯃꯑꯣꯡ ꯃꯇꯧꯅ ꯑꯗꯨꯝ ꯈꯪꯉꯤ꯫ ꯃꯥꯅ ꯆꯐꯨ ꯁꯥꯕ ꯆꯠꯂꯤꯕꯁꯦ ꯁꯦꯜꯒꯤ ꯈꯛꯇꯁꯨ ꯅꯠꯇꯦ꯫ ꯇꯥ ꯊꯋꯥꯟ ꯃꯕꯥꯅꯤꯒꯤ ꯃꯔꯤꯁꯦ ꯍꯦꯟꯅ ꯅꯛꯁꯤꯟꯅꯈꯤꯒꯗꯕ ꯃꯥꯜꯂꯤ꯫" "ꯍꯥꯏ ꯍꯥꯏ, ꯉꯥꯏꯈꯣ꯫ ꯈꯜꯂꯒ ꯇꯞꯅ ꯊꯕꯛ ꯑꯗꯨ ꯇꯧꯁꯤ꯫ ꯆꯐꯨ ꯁꯥꯐꯝ ꯑꯗꯨꯗ ꯑꯍꯜ ꯑꯃꯁꯨ ꯂꯩꯕꯅꯤꯅ ꯃꯗꯨꯒꯤꯁꯨ ꯌꯦꯡꯗꯕ ꯌꯥꯔꯣꯏ꯫" "ꯑꯗꯨꯒꯤ ꯍꯅꯨꯕꯤꯗꯨꯅ ꯍꯦꯟꯅ ꯃꯍꯦꯜꯂꯤ꯫ ꯃꯥꯅ ꯁꯤꯜꯂꯒ ꯏꯆꯦꯒ ꯃꯕꯥꯅꯤꯁꯦ ꯁꯣꯏꯗꯅ ꯂꯨꯍꯣꯡꯍꯟꯈꯤꯗꯧ ꯃꯥꯜꯂꯤ꯫" "ꯍꯩ, ꯃꯗꯨ ꯍꯦꯛꯇ ꯌꯥꯕ ꯅꯠꯇꯦꯅꯦ꯫" "ꯈꯪꯗꯦ, ꯈꯪꯗꯦ꯫ ꯑꯩꯗꯤ ꯇꯥ ꯊꯋꯥꯟꯁꯦ ꯑꯩꯒꯤ ꯑꯣꯏꯗꯕ ꯌꯥꯔꯣꯏ꯫" "ꯍꯩ, ꯃꯁꯤ ꯃꯉꯥꯏ ꯉꯝꯈꯤꯗ꯭ꯔꯦ꯫ ꯍꯥꯊꯨ ꯍꯥꯊꯨ ꯇꯧꯕ ꯊꯕꯛꯁꯦ ꯀꯩꯗꯧꯅꯨꯡꯗꯁꯨ ꯃꯥꯏ ꯄꯥꯛꯂꯣꯏ꯫ ꯂꯩꯈꯤꯗ꯭ꯔꯦ ꯍꯥꯏꯔꯤꯕ ꯅꯪꯒꯤ ꯅꯄꯥꯗꯣ ꯏꯃꯥꯅ ꯐꯥꯅꯅꯕ ꯍꯣꯠꯅꯕꯗ ꯃꯍꯩ ꯀꯌꯥ ꯑꯃꯁꯦ ꯇꯧꯔꯒꯅꯤ ꯐꯥꯔꯤꯁꯦ꯫ ꯃꯥꯒꯤ ꯅꯨꯄꯤ ꯑꯍꯟ ꯅꯆꯦ ꯂꯤꯛꯂꯥꯒꯤꯅ ꯃꯃꯥꯁꯦ ꯑꯩꯅ ꯃꯍꯩ ꯇꯧꯁꯤꯟꯗꯨꯅ ꯍꯥꯠꯂꯤꯕꯅꯤ꯫ ꯅꯄꯥꯁꯨ ꯑꯗꯨ ꯃꯉꯥꯏ꯫ ꯑꯩꯅ ꯃꯍꯩ ꯇꯧꯁꯤꯜꯂꯒ ꯂꯥꯌꯦꯡꯗꯅ ꯊꯝꯕꯗꯨꯗ ꯃꯗꯨꯅ ꯃꯔꯥ ꯆꯠꯊꯔꯒ ꯀꯟꯕ ꯉꯝꯗꯅ ꯂꯩꯈꯤꯗ꯭ꯔꯤꯕꯅꯤ꯫" "ꯏꯃꯥ, ꯅꯪꯗꯤ ꯑꯣꯟꯊꯣꯛꯅ ꯉꯝꯃꯤꯍꯦ꯫" "ꯍꯥꯏ ꯍꯥꯏ, ꯀꯟꯅ ꯍꯥꯏꯒꯅꯨ, ꯅꯆꯦ ꯇꯥꯈꯤꯅꯤ꯫ ꯅꯪꯁꯨ ꯏꯃꯥꯗꯧꯅ, ꯅꯪꯁꯨ ꯈꯔ ꯍꯩ꯫ ꯌꯥꯔꯦ ꯌꯥꯔꯦ, ꯆꯪꯉꯨ, ꯋꯥꯔꯝꯃꯅꯤ, ꯄꯣꯊꯥꯖꯔꯨꯔꯣ꯫" ꯉꯁꯥꯏ ꯃꯈꯩ ꯆꯞ ꯃꯥꯟꯅꯅ ꯊꯕꯛ ꯁꯨꯕ ꯆꯠꯂꯨꯕꯅꯤ, ꯑꯗꯨꯕꯨ ꯑꯄꯣꯛꯄ ꯃꯆꯥ ꯅꯠꯇꯦ ꯍꯥꯏꯗꯨꯅ ꯃꯤꯅꯨꯡꯁꯤ ꯑꯃꯠꯇ ꯂꯩꯇꯦ, ꯈꯦꯠꯅꯕ ꯊꯝꯂꯤꯕꯅꯤ꯫ ꯂꯤꯛꯂꯥ ꯇꯞꯅ ꯇꯞꯅ ꯂꯣꯏꯁꯤꯟꯖꯗꯨꯅ ꯊꯕꯛ ꯑꯗꯨꯁꯨ ꯂꯣꯏꯔꯦ꯫ ꯑꯉꯥꯡ ꯑꯄꯤꯛꯄ ꯑꯃ ꯂꯩꯗꯨꯅ ꯍꯦꯛꯇ ꯆꯥꯏꯔꯕ ꯍꯥꯏꯕꯗꯤ ꯅꯠꯇꯦ꯫ ꯇꯧꯔꯤꯕ ꯊꯕꯛ ꯑꯗꯨ ꯑꯃꯨꯛꯁꯨ ꯇꯧꯍꯜꯂꯤꯕꯅꯤ꯫ ꯅꯨꯃꯤꯗꯥꯡꯒꯤ ꯆꯥꯛ ꯏꯁꯤꯡ ꯑꯗꯨ ꯊꯣꯡꯕ ꯂꯣꯏꯔꯗꯨꯅ ꯂꯤꯛꯂꯥ ꯃꯃꯥ ꯑꯃꯗꯤ ꯃꯅꯥꯎꯅꯨꯄꯤꯕꯨ ꯀꯧꯔꯛꯏ꯫ "ꯏꯃꯥ, ꯆꯥꯛ ꯂꯣꯏꯔꯦ, ꯆꯥꯅꯕ ꯇꯧꯔꯁꯤꯔꯥ?" "ꯍꯥꯏ, ꯀꯔꯤ ꯊꯣꯡꯉꯤꯕꯅꯣ?" "ꯌꯦꯂꯥꯡ ꯀꯥꯡꯁꯣꯏ ꯑꯃ ꯊꯣꯡꯉꯒ ꯉꯥꯔꯤ ꯉꯥ ꯈꯔ ꯉꯥꯜꯂꯦ꯫" "ꯍꯥꯏ, ꯀꯅꯥꯅ ꯆꯥꯅꯅꯕ ꯏꯟꯖꯥꯡꯅꯣ? ꯅꯪꯅ ꯑꯍꯥꯎꯕ ꯑꯝꯇ ꯊꯣꯡꯗꯗꯅ ꯏꯁꯥꯒꯁꯦ ꯌꯥꯗ꯭ꯔꯦ꯫" ꯂꯤꯛꯂꯥ ꯀꯩꯁꯨ ꯈꯨꯝꯗꯦ, ꯇꯨꯃꯤꯟ ꯂꯩ꯫ "ꯏꯆꯦ, ꯉꯁꯥꯏꯒꯤ ꯊꯝꯕꯧꯗꯣ ꯂꯩꯔꯗꯤ ꯁꯤꯡꯖꯨ ꯇꯧꯕꯤꯔꯝꯃꯣ꯫" ꯂꯤꯛꯂꯥ ꯇꯨꯃꯤꯟꯅ ꯑꯃꯨꯛ ꯆꯪꯈ꯭ꯔꯦ꯫ ꯃꯆꯤꯟ ꯃꯅꯥꯎ ꯄꯨꯟꯅ ꯇꯧꯃꯤꯟꯅꯕ ꯅꯠꯇꯦ꯫ ꯑꯉꯥꯡ ꯃꯥꯅ ꯃꯆꯦꯗ ꯊꯧꯗꯥꯔꯤꯕꯅꯤ꯫ ꯃꯁꯤ ꯄꯨꯝꯅꯃꯛ ꯃꯨꯈꯤꯅ ꯃꯆꯥ ꯑꯅꯤꯒꯤ ꯃꯔꯛꯇ ꯈꯟ ꯅꯥꯏꯅ ꯊꯝꯕꯒꯤꯅꯤ꯫ ꯑꯁꯨꯝꯅ ꯑꯍꯤꯡꯒꯤ ꯃꯇꯝꯁꯨ ꯂꯣꯏꯈ꯭ꯔꯦ꯫ ꯑꯌꯨꯛ ꯑꯉꯟꯕ ꯑꯗꯨꯗ ꯊꯋꯥꯟꯒꯤ ꯃꯃꯥ ꯊꯣꯝꯕꯤꯗꯨ ꯏꯁꯧ ꯂꯥꯡꯂꯦ꯫ "ꯅꯨꯄꯥ ꯑꯃ ꯑꯣꯏꯅ ꯂꯥꯡꯐꯩ ꯆꯠꯇꯨꯅ ꯁꯦꯜ ꯇꯥꯟꯒꯦꯗꯤ ꯂꯩꯇꯦ꯫ ꯅꯨꯄꯤ ꯃꯁꯤꯟꯗꯧꯅ ꯆꯐꯨ ꯁꯥꯕ ꯆꯠꯇꯨꯅ ꯂꯩꯔꯦ꯫" ꯊꯣꯏꯕꯤꯅ, "ꯏꯃꯥ, ꯌꯥꯔꯦꯕ꯫ ꯇꯥꯆꯧꯁꯦ ꯄꯥꯕꯗꯧꯅ ꯃꯈꯨꯠ ꯃꯁꯤꯟ ꯍꯩꯕꯒꯤ ꯃꯥꯒꯤ ꯑꯄꯥꯝꯕ ꯇꯧꯕꯅꯤ꯫" "ꯍꯩ, ꯅꯪ ꯀꯔꯤ ꯈꯪꯉꯤ? ꯅꯨꯄꯥ ꯑꯃ ꯑꯣꯏꯕꯒꯤ ꯊꯕꯛ ꯇꯧꯗꯤꯌꯦ꯫" "ꯏꯃꯥ, ꯇꯥꯆꯧ ꯃꯊꯟꯇꯅꯤ꯫ ꯅꯪꯅ ꯑꯄꯣꯛꯄ ꯅꯆꯥ ꯅꯠꯇꯕꯒꯨꯝꯅ ꯑꯗꯨꯛ ꯌꯥꯝꯅ ꯇꯥꯆꯧꯕꯨ ꯊꯤꯅ ꯊꯤꯅ ꯇꯧꯔꯤꯁꯦ ꯀꯩꯒꯤꯅꯣ? ꯇꯥꯆꯧꯅꯗꯤ ꯄꯣꯛꯃꯤꯟꯅꯗꯕ ꯃꯆꯜ ꯑꯩꯕꯨ ꯃꯔꯦꯝꯈꯥꯛꯀꯤ ꯃꯆꯜꯒꯨꯝꯅ ꯅꯨꯡꯁꯤꯅ ꯂꯣꯏꯅꯕꯤ꯫ ꯑꯩꯒꯤ ꯑꯋꯥꯠꯄ ꯑꯃꯠꯇ ꯂꯩꯍꯟꯗꯦ꯫ ꯃꯁꯤꯗ ꯏꯃꯥꯅ ꯃꯤꯅꯨꯡꯁꯤ ꯃꯆꯦꯠ ꯑꯃ ꯐꯥꯎꯕ ꯊꯝꯕꯤꯗꯦ꯫ ꯏꯃꯥ, ꯅꯪ ꯌꯥꯝ ꯐꯠꯇꯦ꯫" "ꯍꯩ, ꯁꯝꯕꯜ ꯈꯥꯔꯤꯕ ꯆꯩꯁꯥꯡ ꯑꯁꯤꯅ ꯅꯌꯥꯡꯂꯦꯟ ꯑꯗꯨꯗ ꯁꯥꯟꯗꯔꯛꯀꯅꯤ꯫ ꯑꯩꯒꯤ ꯏꯆꯥ ꯑꯣꯟꯊꯣꯛꯅ ꯃꯥꯟꯈꯤꯗ꯭ꯔꯦꯗꯀꯣ꯫" ꯑꯁꯨꯝꯅ ꯃꯃꯥ ꯃꯆꯥ ꯉꯥꯡꯅꯔꯤꯉꯩ ꯊꯋꯥꯟ ꯃꯥꯁꯨ ꯆꯐꯨ ꯁꯥꯕ ꯆꯠꯅꯅꯕ ꯍꯥꯏꯗꯨꯅ ꯊꯣꯛꯂꯛꯏ꯫ "ꯇꯥꯆꯧ, ꯅꯪ ꯆꯐꯨ ꯁꯥꯕ ꯆꯠꯇꯣꯔꯕꯣ?" "ꯎꯝ, ꯆꯠꯄꯒꯤ ꯊꯣꯔꯛꯑꯕꯅꯤ꯫" "ꯑꯗꯨꯗꯤ ꯇꯥꯆꯧ, ꯂꯥꯏꯅꯤꯡꯊꯧꯒꯤ ꯂꯩꯕꯥꯛ ꯌꯦꯛꯀꯝꯕꯤꯗꯣ ꯑꯃ ꯀꯥꯏꯈ꯭ꯔꯦ꯫ ꯇꯥꯆꯧ ꯍꯣꯔꯦꯟ ꯑꯝꯇ ꯁꯥꯕꯤꯔꯛꯑꯣ꯫" "ꯍꯣꯏ, ꯍꯣꯏ, ꯇꯥꯆꯧ ꯁꯦꯝꯃꯛꯑꯒꯦ꯫" ꯇꯣꯝꯕꯤ ꯊꯋꯥꯟꯗꯗꯤ ꯀꯩꯁꯨ ꯍꯥꯏꯗꯦ꯫ ꯃꯥꯒꯤ ꯏꯃꯨꯡꯗ ꯁꯨꯔꯨ ꯁꯨꯔꯨ ꯅꯩꯕ ꯉꯥꯡꯕ ꯑꯁꯤꯈꯛꯅꯤ ꯃꯥꯅ ꯍꯩꯔꯤꯕ꯫ ꯏꯃꯨꯡꯁꯤꯗ ꯏꯪꯅ ꯆꯤꯛꯅ ꯅꯣꯡꯇ ꯂꯩꯈꯤꯗ꯭ꯔꯕꯅꯤ ꯊꯋꯥꯟ ꯃꯍꯥꯛꯁꯨ꯫ ꯑꯁꯨꯝꯅ ꯊꯋꯥꯟꯁꯨ ꯆꯐꯨ ꯁꯥꯐꯝ ꯁꯈꯤꯍꯣꯏꯒꯤ ꯃꯌꯨꯝꯗ ꯌꯧꯔꯛꯂꯦ꯫ ꯍꯥꯟꯅꯗꯒꯤ ꯂꯤꯛꯂꯥꯒ ꯊꯦꯝꯕꯤꯒꯁꯨ ꯍꯥꯟꯅ ꯂꯩꯔꯝꯂꯦ꯫ ꯊꯋꯥꯟ ꯃꯃꯥꯒꯤ ꯃꯤꯆꯩ ꯑꯗꯨꯗ ꯋꯥꯈꯜ ꯅꯨꯡꯉꯥꯏꯇꯅ ꯂꯥꯛꯏ꯫ ꯂꯤꯛꯂꯥꯕꯨ ꯎꯖꯕꯗ ꯃꯍꯥꯛ ꯍꯔꯥꯎꯖꯕꯅꯤ꯫ ꯊꯦꯝꯕꯤꯅ, "ꯇꯥ ꯊꯋꯥꯟ, ꯉꯁꯤꯗꯤ ꯊꯦꯡꯉꯤꯗ꯫" "ꯎꯝ, ꯑꯩꯒꯤ ꯏꯆꯜ ꯑꯃ ꯂꯩꯌꯦ, ꯅꯪꯒꯨꯝꯕ ꯑꯃ꯫ ꯑꯗꯨꯒ ꯉꯥꯏꯍꯥꯛ ꯋꯥꯔꯤ ꯁꯥꯟꯅꯊꯣꯛꯑꯒ ꯂꯩꯊꯣꯛꯎꯔꯦ꯫ ꯑꯗꯨꯅꯅꯤ꯫" ꯊꯦꯝꯕꯤ ꯅꯣꯛꯂꯝꯕ ꯃꯥꯏꯊꯣꯡ ꯑꯗꯨ ꯈꯪꯍꯟ ꯍꯟꯖꯤꯜꯂꯤ꯫ ꯋꯥꯈꯜ ꯏꯅꯧ ꯅꯧꯅ ꯍꯪꯖꯕꯅꯤ꯫ ꯑꯗꯨꯕꯨ ꯊꯋꯥꯟꯅ ꯃꯆꯟꯒꯨꯝꯕꯅꯤ ꯍꯥꯏꯔꯛꯄ ꯑꯗꯨꯗ ꯃꯍꯥꯛ ꯇꯁꯦꯡꯅ ꯋꯥꯈꯜ ꯑꯗꯨ ꯅꯨꯡꯉꯥꯏꯖꯗ꯭ꯔꯦ꯫ "ꯑꯗꯣ ꯊꯦꯝꯕꯤ, ꯅꯪ ꯍꯣꯔꯦꯟ ꯂꯥꯏꯒꯤ ꯀꯝꯕꯤ ꯑꯃ ꯁꯥꯕꯗꯨꯗꯅꯦ ꯑꯩꯒꯤ ꯑꯝꯇ ꯁꯥꯕꯤꯌꯨ꯫" ꯍꯥꯏꯔꯛꯂꯤꯕ ꯋꯥꯗꯨꯗ ꯊꯦꯝꯕꯤ ꯅꯨꯡꯉꯥꯏꯖꯔꯝꯗꯕ ꯑꯗꯨ ꯃꯣꯃꯣꯟ ꯅꯣꯛꯂꯛꯇꯨꯅ ꯋꯥꯈꯜ ꯑꯃꯗ ꯅꯣꯛꯐꯦꯠ ꯅꯣꯛꯐꯦꯠ ꯇꯧꯗꯨꯅ ꯀꯝꯕꯤꯗꯨꯁꯨ ꯁꯥꯕ ꯍꯧꯈ꯭ꯔꯦ꯫ ꯁꯈꯤꯅ, "ꯂꯤꯛꯂꯥ, ꯑꯕꯣꯛꯁꯦ ꯉꯁꯤꯗꯤ ꯏꯁꯥꯁꯦ ꯏꯅꯨꯡ ꯅꯨꯡꯉꯥꯏꯇꯦ꯫ ꯅꯣꯏ ꯇꯥ ꯊꯋꯥꯟ ꯁꯥꯖꯔꯁꯅꯨ, ꯑꯕꯣꯛꯀꯤ ꯆꯥꯛ ꯆꯥꯈꯣꯝ ꯑꯃꯇ ꯊꯣꯡꯕꯤꯔꯝꯃꯨ꯫" ꯊꯦꯝꯕꯤꯅ, "ꯑꯕꯣꯛ, ꯑꯩ ꯊꯣꯡꯒꯦ꯫ ꯏꯆꯦꯗꯤ ꯆꯐꯨ ꯁꯥꯕꯅꯤꯅ ꯅꯨꯡꯉꯥꯏꯔꯔꯣꯏ꯫ ꯑꯩꯗꯤ ꯁꯤꯒꯤ ꯀꯝꯕꯤꯁꯤꯈꯛꯅꯤꯅ ꯑꯩ ꯊꯣꯡꯉꯒꯦ꯫" "ꯌꯥꯔꯦꯗ, ꯌꯥꯔꯦꯗ꯫ ꯉꯁꯤꯗꯤ ꯆꯐꯨꯁꯤ ꯄꯤꯒꯗꯕꯁꯨ ꯂꯩꯇꯦ꯫ ꯅꯪꯒꯤ ꯅꯊꯧꯗꯣ ꯇꯧꯖꯔꯣ꯫ ꯅꯆꯦꯅ ꯊꯣꯡꯕꯅ ꯍꯥꯎꯋꯦ ꯍꯥꯏꯅ ꯇꯧꯕꯅꯤ꯫" ꯊꯦꯝꯕꯤ ꯈꯪꯁꯥꯎ ꯁꯥꯎꯅ ꯃꯆꯦ ꯂꯤꯛꯂꯥꯗ ꯌꯦꯡꯂꯛꯏ꯫ ꯂꯤꯛꯂꯥ ꯇꯞꯅ, "ꯑꯕꯣꯛ, ꯑꯩꯈꯣꯏ ꯊꯦꯝꯕꯤꯁꯨ ꯊꯣꯡꯕ ꯍꯩꯕꯅꯦ, ꯃꯥ ꯑꯗꯨꯝ ꯊꯣꯡꯍꯜꯂꯨ꯫" "ꯍꯥꯏ, ꯑꯕꯣꯛꯅ ꯍꯥꯏꯔꯤꯁꯦ ꯇꯧ꯫ ꯉꯁꯥꯏꯅꯦ, ꯑꯕꯣꯛꯅ ꯅꯉꯣꯟꯗ ꯊꯣꯡꯍꯟꯒꯦ ꯍꯥꯏꯗꯨꯅ ꯆꯞ ꯌꯨꯡꯅ ꯈꯟꯗꯨꯅ ꯉꯥꯗꯒꯤ ꯍꯋꯥꯏ ꯊꯔꯥꯛꯇꯒꯤ ꯂꯩꯔꯛꯑꯕꯅꯤ꯫ ꯁꯠ ꯁꯠ ꯊꯣꯡꯉꯒꯅꯦ, ꯑꯩꯈꯣꯏ ꯄꯨꯟꯅ ꯆꯥꯁꯤ꯫" ꯊꯋꯥꯟꯁꯨ ꯃꯇꯦꯡ ꯄꯥꯡꯁꯤꯜꯂꯛꯏ꯫ "ꯑꯋꯣꯏꯕ ꯑꯕꯣꯛ, ꯑꯩꯈꯣꯏ ꯂꯤꯛꯂꯥꯅ ꯊꯣꯡꯕꯗꯨ ꯑꯗꯨꯝ ꯆꯥꯅꯤꯡꯉꯤꯅꯦ, ꯃꯍꯥꯎ ꯌꯦꯡꯁꯤ꯫" ꯂꯤꯛꯂꯥꯁꯨ ꯎꯄꯥꯏ ꯂꯩꯇ ꯃꯊꯛ ꯊꯣꯡꯕꯅ ꯍꯥꯏꯔꯕꯅꯤ ꯈꯟꯗꯨꯅ ꯆꯥꯛꯈꯨꯝꯂꯣꯝꯗ ꯆꯪꯈ꯭ꯔꯦ꯫ ꯊꯦꯝꯕꯤ ꯁꯥꯎꯅ ꯀꯝꯕꯤꯗꯨ ꯀꯟꯅ ꯀꯟꯅ ꯌꯩꯗꯨꯅ ꯁꯦꯝꯂꯤ꯫ "ꯊꯦꯝꯕꯤ, ꯀꯩꯗꯧꯔꯒꯦꯅꯦ ꯅꯪꯕꯣ? ꯏꯁꯧ ꯂꯥꯡꯉꯒ ꯊꯕꯛ ꯇꯧꯔꯤꯗꯨꯕꯣ?" "ꯇꯥ ꯊꯋꯥꯟ, ꯀꯩꯁꯨ ꯇꯧꯗꯦꯗ꯫" ꯊꯋꯥꯟꯁꯨ ꯃꯈꯥ ꯇꯥꯔꯨꯗ꯭ꯔꯦ꯫ ꯉꯥꯏꯍꯥꯛꯀꯤ ꯃꯇꯨꯡꯗ ꯆꯥꯛ ꯑꯗꯨ ꯂꯣꯏꯔꯗꯨꯅ ꯄꯨꯟꯅ ꯆꯥꯃꯤꯟꯅꯔꯦ꯫ ꯑꯗꯨꯕꯨ ꯊꯦꯝꯕꯤ ꯃꯥꯗꯤ ꯌꯥꯎꯔꯝꯗꯦ꯫ "ꯂꯤꯛꯂꯥ, ꯅꯪꯕꯨ ꯀꯔꯝ ꯂꯩꯔꯤꯒꯦ? ꯅꯅꯥꯎꯅꯨꯄꯤꯁꯦ ꯄꯣꯛꯃꯤꯟꯅꯗꯕꯅꯤ ꯍꯥꯏꯕꯁꯤ ꯑꯣꯟꯊꯣꯛꯅꯁꯨ ꯑꯇꯥꯛ ꯑꯐꯣꯡꯅꯔꯦ꯫ ꯑꯕꯣꯛꯅ ꯁꯤꯗ꯭ꯔꯤꯉꯩꯗ ꯏꯁꯨꯒꯤ ꯑꯣꯏꯕ ꯃꯐꯝ ꯑꯃꯗꯤ ꯈꯪꯅꯤꯡꯏ꯫" "ꯑꯕꯣꯛ, ꯅꯁꯨꯒꯤ ꯂꯥꯏꯕꯛꯅꯤ ꯈꯜꯂꯒ ꯏꯁꯣꯔꯅ ꯀꯥꯏꯐꯥꯎ ꯌꯧꯅ ꯇꯝꯕꯤꯔꯝꯒꯦ ꯍꯥꯏꯕꯗꯣ ꯅꯁꯨ ꯌꯦꯡꯂꯒꯦ꯫" ꯊꯋꯥꯟꯅ, "ꯂꯤꯛꯂꯥ, ꯅꯪꯁꯨ ꯑꯗꯨꯝꯅꯁꯨ ꯈꯥꯡꯒꯅꯨꯗ꯫ ꯅꯪ ꯑꯩꯈꯣꯏꯒꯤ ꯄꯨꯟꯁꯤꯁꯦ ꯑꯁꯨꯝꯅ ꯂꯩꯌꯨ ꯍꯥꯏꯅ ꯇꯝꯂꯕꯁꯨ, ꯀꯔꯤ ꯇꯧꯔꯒ ꯑꯩꯈꯣꯏ ꯏꯁꯥꯁꯦ ꯀꯔꯝꯅ ꯅꯨꯡꯉꯥꯏꯅ ꯂꯩꯁꯤꯒꯦ ꯍꯥꯏꯅ ꯈꯜꯂꯁꯤ꯫" "ꯐꯔꯦꯁꯦ, ꯐꯔꯦꯁꯦ꯫ ꯑꯕꯣꯛꯅ ꯉꯁꯤꯗꯤ ꯃꯇꯝ ꯀꯨꯏꯅꯗꯒꯤ ꯍꯥꯏꯗꯣꯛꯇꯅ ꯊꯝꯕ ꯋꯥꯐꯝ ꯈꯔ ꯏꯁꯨ ꯑꯅꯤꯒꯤ ꯃꯐꯝꯗ ꯇꯝꯂꯒꯦ꯫" "ꯀꯩ ꯋꯥꯅꯣ ꯑꯕꯣꯛ?" "ꯑꯕꯣꯛꯇꯤ ꯑꯍꯜꯁꯨ ꯑꯣꯏꯔꯦ꯫ ꯑꯩꯒꯤ ꯑꯣꯏꯅ ꯏꯆꯥ ꯏꯁꯨ ꯑꯃꯠꯇ ꯂꯩꯇꯦ꯫ ꯑꯗꯨꯅ ꯑꯕꯣꯛꯅ ꯅꯕꯥꯅꯤꯕꯨ ꯂꯨꯍꯣꯡꯕꯤꯔꯒꯦ ꯍꯥꯏꯅ ꯈꯜꯂꯤ꯫ ꯑꯗꯨꯒ ꯑꯕꯣꯛꯀꯤ ꯌꯨꯝ ꯑꯁꯤꯗ ꯅꯈꯣꯏ ꯑꯅꯤꯅ ꯂꯩꯗꯨꯅ ꯆꯥꯗꯥ ꯅꯧꯗꯥ ꯁꯟꯗꯣꯛꯇꯨꯅ ꯑꯕꯣꯛꯅ ꯂꯩꯔꯝꯕ ꯃꯐꯝ ꯑꯁꯤ ꯑꯗꯨꯃꯛ ꯂꯩꯍꯟꯗꯨꯅ ꯍꯤꯡꯂꯛꯄ ꯉꯝꯒꯗ꯭ꯔꯥ?" ꯂꯤꯛꯂꯥ ꯇꯨꯃꯤꯟ ꯂꯩꯈ꯭ꯔꯦ꯫ ꯊꯋꯥꯟꯁꯨ ꯃꯥꯒꯤ ꯑꯅꯤꯡꯕ ꯑꯃꯗꯤ ꯁꯈꯤꯅ ꯈꯪꯕꯤꯔꯝꯕ ꯑꯁꯤ ꯇꯁꯦꯡꯅ ꯃꯥ ꯍꯔꯥꯎꯖꯩ꯫ ꯑꯗꯨꯕꯨ ꯐꯣꯡꯗꯣꯛꯂꯝꯗꯦ꯫ "ꯅꯈꯣꯏꯕꯨ ꯀꯔꯤ ꯈꯜꯂꯤꯕꯅꯣ? ꯑꯕꯣꯛꯅ ꯍꯥꯏꯔꯤꯕꯁꯤ ꯌꯥꯅꯤꯡꯗꯕ꯭ꯔꯥ?" "ꯑꯕꯣꯛ, ꯅꯁꯨꯒꯤꯗꯤ ꯀꯩꯁꯨ ꯀꯥꯏꯗꯦ꯫ ꯑꯗꯨꯕꯨ ꯂꯤꯛꯂꯥꯅ ꯄꯥꯝꯗ꯭ꯔꯕꯗꯤ?" ꯑꯁꯤ ꯍꯥꯏꯗꯨꯅ ꯇꯨꯃꯤꯟ ꯂꯩꯈ꯭ꯔꯦ꯫ "ꯂꯤꯛꯂꯥ, ꯅꯪꯕꯨ ꯀꯔꯤ ꯈꯜꯂꯤꯕꯅꯣ?" "ꯑꯕꯣꯛ, ꯑꯕꯣꯛꯅ ꯅꯁꯨꯕꯨ ꯑꯗꯨꯛꯀꯤ ꯃꯇꯤꯛ ꯂꯨꯅ ꯇꯧꯕꯤꯔꯛꯏ꯫ ꯑꯕꯣꯛꯅ ꯅꯁꯨꯒꯤ ꯑꯋꯥꯕꯁꯨ ꯈꯪꯕꯤ꯫ ꯑꯕꯣꯛꯅ ꯍꯥꯏꯕꯗꯣ ꯅꯁꯨꯅ ꯀꯔꯤꯁꯨ ꯌꯥꯗꯦ ꯍꯥꯏꯕ ꯉꯝꯖꯗ꯭ꯔꯦ꯫" "ꯐꯔꯦ, ꯐꯔꯦ, ꯑꯕꯣꯛꯅ ꯏꯁꯨ ꯑꯅꯤꯒꯤ ꯋꯥꯁꯨ ꯇꯥꯔꯕꯅꯤꯅ ꯇꯧꯐꯝ ꯊꯣꯛꯄꯗꯣ ꯇꯧꯔꯒꯦ꯫" ꯊꯦꯝꯕꯤ ꯃꯥꯁꯨ ꯉꯁꯥꯏ ꯃꯈꯩ ꯆꯥꯛꯈꯨꯝꯒꯤ ꯃꯅꯤꯡꯒꯤ ꯐꯛꯂꯥꯡ ꯑꯗꯨꯗ ꯅꯞꯁꯤꯟꯗꯨꯅ ꯃꯈꯣꯏꯅ ꯁꯥꯟꯅꯔꯤꯕ ꯋꯥꯔꯤꯗꯨ ꯇꯥꯔꯤꯕꯅꯤ꯫ ꯌꯥꯝ ꯁꯥꯎꯅ ꯀꯩꯁꯨ ꯍꯥꯏꯗ ꯄ꯭ꯔꯞ ꯄ꯭ꯔꯞ ꯃꯌꯨꯝꯗ ꯍꯟꯈ꯭ꯔꯦ꯫ ꯊꯦꯝꯕꯤ ꯁꯥꯎꯅ, "ꯏꯃꯥ! ꯏꯃꯥ! ꯍꯣ ꯏꯃꯥ! ꯀꯥꯏ ꯂꯩꯒꯦꯃꯦ ꯁꯤꯕꯣ? ꯀꯔꯤꯅꯣꯅꯦꯍꯦ? ꯑꯩ ꯃꯅꯤꯡꯗ ꯏꯁꯤꯡ ꯁꯣꯛꯎꯕꯅꯤꯅꯦ꯫ ꯆꯐꯨ ꯁꯥꯅꯤꯅ ꯆꯠꯈ꯭ꯔꯒ ꯁꯧ ꯁꯧ ꯂꯥꯡꯉꯒ ꯍꯜꯂꯛꯏꯗꯨꯕꯨ ꯀꯔꯤꯒꯤꯅꯣ?" "ꯑꯕꯣꯛ ꯁꯈꯤꯅ ꯏꯆꯦꯒ ꯇꯥ ꯊꯋꯥꯟꯒꯗꯣ ꯂꯨꯍꯣꯡꯕꯤꯅꯤ ꯍꯥꯏꯌꯣ꯫ ꯉꯁꯤ ꯏꯆꯦꯗꯒ ꯉꯥꯒ ꯊꯣꯡꯍꯜꯂꯒ ꯃꯈꯣꯏ ꯄꯨꯟꯅ ꯆꯥꯏ꯫ ꯏꯆꯥꯗꯗꯤ ꯆꯥꯁꯦ ꯍꯥꯏꯔꯛꯇꯕ꯭ꯔꯣ? ꯑꯩꯅ ꯑꯕꯣꯛ ꯁꯈꯤꯗꯣ ꯑꯩ ꯑꯣꯏꯅ ꯊꯣꯡꯒꯦ ꯍꯥꯏꯕꯗ ꯁꯤꯈꯥꯡ ꯈꯪꯉꯒ ꯌꯥꯗꯦ꯫ ꯑꯗꯨꯒꯤ ꯏꯆꯦꯗ ꯊꯣꯡꯍꯜꯂꯒ ꯃꯣꯏ ꯋꯥꯔꯤ ꯁꯥꯟꯅꯅꯕ ꯇꯧꯔꯤꯔꯥ ꯈꯪꯗꯦ ꯏꯃꯥ꯫" "ꯐꯩ ꯐꯩ, ꯍꯟꯗ ꯍꯜꯂꯛꯈꯤꯁꯅꯨꯗꯅ, ꯈꯪꯒꯅꯤ ꯉꯁꯤꯗꯤ ꯑꯩꯅ ꯀꯩꯗꯧꯒꯦ ꯍꯥꯏꯕꯗꯣ꯫" ꯑꯁꯣꯝꯗꯅ ꯀꯝꯗꯧꯔꯤ? ꯆꯥꯛ ꯏꯁꯤꯡ ꯆꯥꯕ ꯂꯣꯏꯔꯗꯨꯅ ꯁꯈꯤ, ꯂꯤꯛꯂꯥ, ꯊꯋꯥꯟ ꯄꯨꯟꯅ ꯊꯣꯛꯂꯛꯄꯅꯤ꯫ ꯁꯈꯤꯅ, "ꯍꯩꯃꯥ, ꯊꯦꯝꯕꯤꯗꯤ ꯀꯥꯏ ꯆꯠꯈ꯭ꯔꯦ? ꯃꯌꯨꯝꯗꯒ ꯆꯠꯈ꯭ꯔꯕ ꯖꯥꯠꯂꯥ? ꯐꯔꯦ ꯐꯔꯦ, ꯃꯥꯁꯨ ꯆꯠꯈ꯭ꯔꯕꯅꯤꯅ ꯂꯤꯛꯂꯥ, ꯅꯪꯁꯨ ꯍꯜꯂꯣ꯫ ꯉꯁꯤꯗꯤ ꯆꯐꯨꯁꯦ ꯈꯔꯈꯛ ꯁꯥꯔꯤꯕꯁꯤꯅ ꯌꯥꯔꯅꯤ꯫" "ꯍꯣꯏ ꯑꯕꯣꯛ, ꯑꯩꯁꯨ ꯆꯠꯂꯒꯦ꯫" "ꯍꯥꯏ ꯍꯥꯏ, ꯊꯋꯥꯟ, ꯏꯁꯨꯅ ꯍꯥꯏꯕ ꯉꯝꯗꯕꯗꯣ ꯑꯕꯣꯛꯅ ꯍꯥꯏꯈ꯭ꯔꯕꯅꯤ꯫ ꯆꯤꯅꯤ ꯆꯝꯄ꯭ꯔꯥꯒꯤ ꯃꯒꯨꯟꯁꯦ ꯑꯣꯟꯊꯣꯛꯅꯁꯨ ꯋꯥꯡꯈ꯭ꯔꯦꯗ ꯑꯕꯣꯛꯁꯤꯃ꯫" ꯑꯁꯤ ꯍꯥꯏꯗꯨꯅ ꯄꯨꯟꯅ ꯅꯣꯛꯃꯤꯟꯅꯩ꯫ ꯂꯤꯛꯂꯥ ꯃꯌꯨꯝꯒꯤ ꯀꯣꯟꯊꯣꯡ ꯑꯗꯨꯗꯒꯤ ꯇꯞꯅ ꯇꯞꯅ ꯆꯪꯂꯛꯏ꯫ ꯂꯤꯛꯂꯥ ꯃꯥꯡꯒꯣꯜ ꯐꯥꯎꯕ ꯌꯧꯗ꯭ꯔꯤ, ꯃꯨꯈꯤ ꯁꯥꯎꯅ, "ꯍꯩ, ꯄꯦꯠꯅ ꯆꯤꯡꯖꯪꯕꯤ! ꯅꯪꯗꯤ ꯆꯐꯨ ꯁꯥꯕ ꯆꯠꯂꯨ ꯍꯥꯏꯔꯒ ꯂꯨꯍꯣꯡꯕꯒꯤ ꯋꯥ ꯂꯦꯞꯅꯕ ꯆꯠꯄ ꯑꯣꯏꯔꯦ꯫ ꯑꯣꯟꯊꯣꯛꯅꯁꯨ ꯉꯝꯃꯤꯗ꯫" "ꯏꯃꯥ, ꯑꯩꯗꯤ ꯀꯩꯁꯨ ꯈꯪꯗꯦ꯫ ꯇꯥ ꯊꯋꯥꯟꯒ ꯑꯩꯒ ꯏꯕꯨꯡ ꯏꯄ꯭ꯋꯥꯒꯨꯝꯅ ꯂꯩꯅꯕꯗꯣ ꯅꯠꯇꯅ ꯑꯍꯦꯟꯕ ꯑꯃꯠꯇ ꯂꯩꯅꯈꯤꯗꯦ꯫ ꯑꯕꯣꯛꯅ ꯃꯁꯥ ꯃꯊꯟꯇꯅ ꯍꯥꯏꯖꯔꯛꯄꯅꯤ꯫" "ꯑꯣꯏꯗꯕ ꯉꯥꯡꯒꯅꯨ ꯏꯆꯦ꯫ ꯅꯪꯅ ꯂꯨꯍꯣꯡꯕ ꯌꯥꯔꯦ ꯍꯥꯏꯕꯒꯤ ꯑꯌꯥꯕ ꯄꯤꯔꯤ ꯅꯠꯇ꯭ꯔꯣ? ꯑꯩꯅ ꯇꯥ ꯊꯋꯥꯟꯕꯨ ꯈꯟꯖꯩ ꯍꯥꯏꯕꯁꯦ ꯏꯆꯦꯅꯁꯨ ꯈꯔꯗꯤ ꯈꯪꯕꯤꯔꯝꯒꯅꯤ꯫" "ꯍꯩ, ꯍꯥꯏꯔꯨꯅꯨ꯫ ꯃꯁꯤꯒꯤ ꯃꯕꯨꯛꯆꯦꯜ ꯄꯤꯛꯄ ꯃꯍꯥꯛ ꯑꯁꯦ ꯌꯨꯝ ꯑꯁꯤꯗ ꯂꯩꯕ ꯌꯥꯔꯣꯏ꯫ ꯁꯤꯒꯦꯔꯥ ꯆꯪꯒꯦꯔꯥ ꯌꯨꯝ ꯑꯁꯤꯗꯒꯤ ꯇꯥꯟꯊꯣꯛꯀꯅꯤ꯫" ꯑꯁꯤ ꯍꯥꯏꯗꯨꯅ ꯂꯤꯛꯂꯥꯕꯨ ꯐꯨꯊꯔꯛꯏ꯫ "ꯏꯃꯥ, ꯅꯆꯥ ꯀꯩꯁꯨ ꯂꯥꯟꯗꯦ꯫ ꯏꯃꯥ, ꯑꯩ ꯀꯩꯁꯨ ꯈꯪꯗꯕ ꯑꯁꯦꯡꯕꯅꯤ꯫" ꯁꯈꯤꯅ, "ꯍꯩ, ꯃꯨꯈꯤ, ꯍꯦꯟꯃꯜꯂꯤ ꯅꯪꯅ ꯇꯧꯔꯤꯕꯗꯣ꯫ ꯅꯆꯥ ꯑꯁꯤꯕꯨ ꯑꯄꯣꯛꯄ ꯅꯠꯇꯦ ꯍꯥꯏꯗꯨꯅ ꯑꯗꯨꯛ ꯊꯤꯅ ꯃꯤꯑꯣꯏꯕꯒꯤ ꯃꯤꯅꯨꯡꯁꯤ ꯌꯦꯡꯗꯕ ꯅꯪꯒꯤ ꯑꯗꯨꯒꯨꯝꯕ ꯃꯑꯣꯡ ꯑꯗꯨꯅꯅꯤ ꯀꯔꯤꯁꯨ ꯈꯪꯖꯗꯕ ꯑꯉꯥꯡ ꯑꯁꯦ ꯃꯥꯒꯤ ꯄꯨꯟꯁꯤ ꯂꯝꯕꯤ ꯑꯁꯦ ꯆꯨꯝꯅ ꯁꯦꯝꯕꯤꯔꯝꯒꯦ ꯈꯟꯗꯨꯅ ꯀꯔꯤꯁꯨ ꯃꯔꯤ ꯊꯣꯛꯅꯗꯕ ꯑꯩꯅ ꯏꯁꯨ ꯑꯁꯤꯗ ꯃꯤꯅꯨꯡꯁꯤ ꯎꯠꯄꯅꯤ꯫ ꯑꯧ, ꯏꯅꯦꯗꯤ ꯑꯍꯜ ꯏꯑꯣꯏ ꯑꯣꯏꯈꯩ ꯑꯣꯟꯊꯣꯛꯅꯁꯨ ꯑꯍꯩ ꯑꯄꯥ ꯁꯥꯈ꯭ꯔꯦ꯫ ꯌꯥꯝꯅꯕꯨ ꯍꯩꯔꯤꯌꯦ ꯏꯅꯦꯗꯤ꯫ ꯍꯩ, ꯅꯆꯤꯟꯗꯨꯗꯅꯦ ꯈꯨꯄꯥꯛ ꯑꯍꯩꯕꯁꯤꯅ ꯊꯥꯖꯤꯜꯂꯛꯀꯅꯤ꯫ ꯍꯅꯨꯕꯤ ꯅꯪꯅ ꯊꯥꯔꯒ ꯑꯩꯅ ꯖꯒꯣꯏ ꯁꯥꯔꯒ ꯂꯩꯇꯥꯔꯦꯅꯦ꯫ ꯃꯁꯤ ꯌꯦꯡꯉꯨꯅꯦꯍꯦ, ꯃꯆꯣꯛ ꯃꯄꯥꯛ ꯅꯥꯏꯗꯕ꯫ ꯍꯩ, ꯂꯤꯛꯂꯥ, ꯆꯠꯁꯤ ꯂꯥꯎ꯫ ꯑꯕꯣꯛꯀ ꯆꯠꯁꯤ꯫ ꯃꯤꯅꯨꯡꯁꯤ ꯂꯩꯇꯕ ꯌꯨꯝ ꯑꯁꯤꯗ ꯅꯪ ꯂꯩꯕ ꯌꯥꯕ ꯅꯠꯇꯦ꯫ ꯊꯦꯝꯕꯤ ꯀꯞꯁꯤꯟꯅꯗꯨꯅ, "ꯏꯃꯥ, ꯏꯆꯦꯒ ꯑꯕꯣꯛꯀ ꯆꯠꯈ꯭ꯔꯗꯤ ꯁꯣꯏꯗꯅ ꯇꯥ ꯊꯋꯥꯟꯒ ꯂꯨꯍꯣꯡꯈ꯭ꯔꯅꯤꯌꯦ꯫ ꯇꯥ ꯊꯋꯥꯟꯁꯦ ꯑꯩꯒꯤ ꯑꯣꯏꯕ ꯐꯪꯉꯔꯣꯏꯌꯦ꯫" ꯅꯨꯄꯤ ꯑꯃ ꯑꯣꯏꯅ ꯑꯗꯨꯛ ꯆꯣꯞꯅ ꯊꯦꯝꯕꯤ ꯃꯥꯅ ꯍꯥꯏꯔꯛꯄꯅꯤ꯫ ꯁꯈꯤꯅ, "ꯍꯩ, ꯅꯃꯥ ꯑꯁꯤꯒꯤ ꯄꯨꯛꯆꯦꯜ ꯂꯧꯏꯅꯦꯍꯦ꯫ ꯑꯗꯨꯅꯅꯦ, ꯏꯁꯨ ꯊꯋꯥꯟꯒꯗꯤ ꯆꯥꯟꯅꯔꯣꯏ꯫ ꯄ꯭ꯔꯞ ꯄ꯭ꯔꯞ ꯆꯠꯇꯨꯅ ꯇꯝꯂꯤꯕꯅꯤꯅꯦ꯫" "ꯏꯅꯦꯒꯤꯗꯨꯗꯤ ꯍꯦꯟꯃꯟꯗ꯭ꯔꯣ? ꯏꯅꯦꯅ ꯅꯌꯨꯝꯗ ꯆꯐꯨ ꯁꯥꯕ ꯁꯥꯕꯤ ꯃꯌꯥꯝꯁꯦ ꯐꯥ ꯐꯥꯗꯨꯅ ꯂꯨꯍꯣꯡꯕꯤꯔꯦ ꯍꯥꯏꯅꯦ꯫ ꯑꯣꯟꯊꯣꯛꯅꯕꯨ ꯍꯩꯈ꯭ꯔꯦ꯫ ꯏꯅꯦꯒꯤ ꯑꯗꯨꯝꯅꯗꯤ ꯑꯩꯈꯣꯏꯗꯤ ꯍꯩꯇ꯭ꯔꯦꯕꯣ꯫" "ꯍꯩ, ꯅꯆꯤꯟ ꯀꯟꯕ ꯅꯪꯒ ꯑꯩꯒ ꯃꯥꯟꯅꯒꯗꯕ ꯅꯠꯇꯦ꯫ ꯂꯤꯛꯂꯥ, ꯑꯕꯣꯛꯀ ꯆꯠꯁꯤ ꯂꯥꯎ꯫" ꯂꯤꯛꯂꯥ ꯃꯥꯁꯨ ꯃꯊꯟꯇ ꯈꯜꯂꯛꯏ꯫ ꯏꯃꯨꯡ ꯑꯁꯤꯗ ꯃꯥꯒꯤ ꯃꯤꯅꯨꯡꯁꯤ ꯂꯩꯇꯦ ꯈꯟꯗꯨꯅ ꯑꯗꯨꯃꯛ ꯁꯈꯤꯒꯤ ꯃꯇꯨꯡ ꯏꯟꯅꯈ꯭ꯔꯦ꯫ ꯇꯣꯝꯕꯤꯒꯤ ꯃꯐꯝꯗꯁꯨ ꯃꯤꯅ ꯆꯤꯕꯣꯟ ꯆꯤꯕꯣꯟ ꯍꯥꯏꯅꯔꯛꯄꯗꯒꯤ ꯇꯥꯔꯦ, ꯊꯋꯥꯟꯅ ꯆꯐꯨ ꯁꯥꯐꯝ ꯑꯗꯨꯗꯒꯤ ꯂꯩꯁꯥꯕꯤ ꯑꯃꯒ ꯂꯨꯍꯣꯡꯒꯗꯧꯔꯦ ꯍꯥꯏꯕ ꯑꯁꯤ꯫ "ꯐꯔꯦꯗ, ꯃꯥꯗ ꯆꯠꯈꯤꯕꯁꯤꯅ ꯂꯥꯏ ꯈꯨꯔꯨꯝꯕꯅꯤ꯫ ꯋꯥꯏ ꯁꯪꯉꯦ꯫ ꯃꯥ ꯆꯠꯈ꯭ꯔꯗꯤ ꯏꯪꯈꯣꯜꯁꯦ ꯏꯆꯥ ꯊꯣꯏꯕꯤꯒꯤ ꯑꯣꯏꯍꯧꯔꯅꯤ꯫" ꯑꯁꯨꯝ ꯇꯧꯅ ꯊꯋꯥꯟꯒ ꯂꯤꯛꯂꯥꯒꯁꯨ ꯁꯈꯤꯍꯣꯏꯒꯤ ꯌꯨꯝꯗ ꯂꯩꯔꯝꯃꯤ꯫ ꯑꯁꯨꯝꯅ ꯁꯈꯤꯅ ꯑꯈꯪ ꯑꯍꯩ ꯇꯥꯟꯅꯗꯨꯅ ꯂꯤꯛꯂꯥ ꯑꯃꯗꯤ ꯊꯋꯥꯟꯒꯤ ꯂꯨꯍꯣꯡꯅꯕ ꯍꯥꯏꯗꯨꯅ ꯌꯦꯡꯂꯨꯕꯗ, ꯑꯐꯕ ꯑꯃꯗꯤ ꯆꯥꯟꯅꯕ ꯅꯨꯃꯤꯠ ꯂꯩꯔꯝꯗꯕꯅ ꯃꯇꯝ ꯈꯔ ꯂꯨꯍꯣꯡꯕ ꯑꯁꯤ ꯌꯥꯔꯝꯗꯦ꯫ ꯑꯁꯨꯝ ꯇꯧꯅ ꯆꯠꯅꯕꯤ ꯑꯃꯗꯤ ꯑꯣꯏꯗ꯭ꯔꯦ, ꯑꯗꯨꯕꯨ ꯍꯨꯟꯗꯣꯛꯎꯕ ꯌꯥꯗꯕꯅꯤꯅ ꯄꯨꯟꯅ ꯃꯈꯣꯏ ꯑꯍꯨꯝ ꯂꯩꯕꯗ ꯇꯥꯔꯝꯃꯤ꯫ ꯑꯁꯨꯝꯅ ꯈꯔ ꯈꯔꯗꯒꯤ ꯂꯤꯛꯂꯥꯒ ꯊꯋꯥꯟꯒꯁꯨ ꯍꯥꯟꯅ ꯂꯣꯟꯅ ꯅꯨꯡꯁꯤꯅꯖꯔꯕꯁꯨ ꯇꯞꯅ ꯇꯞꯅ ꯑꯃꯅ ꯑꯃꯒꯤ ꯊꯃꯣꯏ ꯃꯁꯛ ꯈꯪꯅꯔꯛꯏ, ꯍꯦꯟꯅ ꯍꯦꯟꯅꯁꯨ ꯅꯨꯡꯁꯤꯅꯔꯝꯃꯤ꯫ ꯈꯨꯜ ꯂꯩꯀꯥꯏꯒꯤ ꯃꯤꯗ ꯃꯨꯈꯤꯅ ꯍꯨ ꯇꯝꯖꯤꯟꯗꯨꯅ ꯁꯈꯤꯒꯤ ꯏꯃꯨꯡꯕꯨ ꯊꯨꯒꯥꯏꯅꯕ ꯍꯣꯠꯅꯔꯛꯏ꯫ ꯑꯁꯨꯝꯅ ꯃꯇꯝ ꯈꯔꯒꯤ ꯃꯇꯨꯡꯗ ꯈꯨꯜ ꯑꯗꯨꯒꯤ ꯏꯕꯨꯙꯧ ꯏꯕꯦꯟꯙꯧ ꯍꯔꯥꯎꯕꯒꯤ ꯃꯇꯝꯁꯨ ꯌꯧꯔꯛꯂꯦ꯫ ꯁꯈꯤꯅ, "ꯏꯁꯨ ꯑꯅꯤꯕꯨ ꯂꯥꯏꯕꯨꯡꯗ ꯖꯒꯣꯏ ꯁꯥꯅꯤꯡꯕ꯭ꯔꯥꯅꯦ?" ꯑꯋꯥꯕꯣꯡ, "ꯑꯩꯅ ꯈꯟꯈꯤꯕ ꯑꯃꯨꯛꯇꯪꯗꯤ ꯂꯨꯍꯣꯡꯗ꯭ꯔꯤꯉꯩꯗ ꯂꯥꯏꯕꯨꯡꯗ ꯖꯒꯣꯏ ꯁꯥꯃꯤꯟꯅꯒꯦꯅ꯫ ꯌꯥꯒꯗ꯭ꯔꯅꯦ ꯑꯕꯣꯛ?" "ꯀꯔꯤꯒꯤ ꯌꯥꯔꯣꯏꯗꯣꯏꯅꯣ? ꯏꯁꯨ ꯑꯅꯤꯅ ꯃꯀꯣꯛ ꯆꯤꯡꯉꯒ ꯁꯥꯒꯗꯕꯅꯤ꯫" ꯑꯁꯨꯝꯅ ꯂꯥꯏ ꯍꯔꯥꯎꯕꯒꯤ ꯃꯇꯝꯁꯨ ꯁꯨꯞꯅꯇꯒꯤ ꯅꯣꯡꯃꯈꯛꯇ ꯉꯥꯏꯔꯛꯂꯦ꯫ ꯊꯦꯝꯕꯤꯁꯨ ꯑꯗꯨ ꯃꯉꯥꯏ꯫ ꯃꯃꯥ ꯃꯨꯈꯤ ꯂꯧꯗꯅ ꯈꯨꯜ ꯑꯁꯤꯒꯤ ꯄꯥꯈꯪ ꯃꯁꯛ ꯐꯖꯕ ꯑꯃꯠꯇ ꯎꯕ ꯌꯥꯗꯦ, ꯅꯨꯡꯁꯤ ꯄꯥꯝꯃꯤ ꯍꯥꯏꯗꯨꯅ ꯍꯥꯏ꯫ ꯃꯗꯨꯃꯛꯅ ꯑꯃꯠꯇꯁꯨ ꯌꯥꯔꯛꯈꯤꯕ ꯅꯠꯇꯦ꯫ ꯇꯣꯃꯥꯜ ꯃꯊꯟꯇꯅꯤ꯫ ꯊꯦꯝꯕꯤ ꯃꯍꯥꯛꯅ ꯇꯣꯃꯥꯜ ꯑꯁꯤ ꯃꯇꯨ ꯃꯆꯥ ꯂꯩꯔꯦ ꯈꯪꯂꯝꯗꯦ꯫ ꯃꯔꯝ ꯑꯁꯤꯅ ꯇꯣꯃꯥꯜꯒꯤ ꯍꯥꯀꯟꯅ ꯊꯦꯝꯕꯤꯁꯨ ꯂꯥꯏ ꯍꯔꯥꯎꯕꯒꯤ ꯖꯒꯣꯏ ꯁꯥꯅꯤ ꯍꯥꯏꯗꯨꯅ ꯃꯀꯦ ꯁꯦꯝꯂꯤ꯫ ꯅꯨꯃꯤꯠ ꯑꯁꯤꯅ ꯀꯥꯂꯦꯟꯒꯤ 7ꯅꯤ ꯄꯥꯟꯕ ꯏꯕꯨꯙꯧ ꯏꯕꯦꯟꯙꯧ ꯑꯅꯤꯒꯤ ꯍꯔꯥꯎ ꯃꯊꯣꯏ ꯀꯥꯕ ꯅꯨꯃꯤꯠꯅꯤ꯫ ꯁꯈꯤꯅ ꯁꯤꯟꯗꯨꯅ ꯊꯋꯥꯟꯒ ꯂꯤꯛꯂꯥꯒꯁꯨ ꯂꯥꯏꯕꯨꯡꯗ ꯖꯒꯣꯏ ꯁꯥꯕ ꯌꯥꯎꯅꯅꯕ ꯍꯥꯏꯗꯨꯅ ꯁꯤꯜ ꯂꯥꯡꯂꯤ꯫ ꯃꯍꯩ ꯃꯍꯩ ꯂꯣꯏꯁꯤꯟꯅꯈ꯭ꯔꯦ ꯊꯋꯥꯟꯒ ꯂꯤꯛꯂꯥꯒꯁꯨ꯫ ꯑꯁꯨꯝꯅ ꯉꯥꯏꯍꯥꯛꯀꯤ ꯃꯇꯨꯡꯗ ꯂꯣꯏꯁꯤꯟꯕ ꯂꯣꯏꯔꯗꯨꯅ ꯊꯣꯔꯛꯂꯝꯃꯤ꯫ ꯁꯈꯤꯅ, "ꯑꯣꯟꯊꯣꯛꯅ ꯐꯖꯈ꯭ꯔꯦꯗ ꯏꯁꯨ ꯊꯋꯥꯟꯗꯤ꯫ ꯅꯣꯏꯒꯤ ꯀꯅꯥꯒꯤ ꯈꯝꯕꯅꯒ ꯍꯦꯜꯂꯨꯗꯣꯏꯅꯣ?" "ꯑꯕꯣꯛ, ꯑꯗꯨꯕꯨꯗꯤ ꯅꯁꯨ ꯅꯨꯄꯥꯅꯤꯗꯅ꯫" "ꯍꯩꯃꯥ, ꯂꯤꯛꯂꯥꯗꯨꯕꯨ ꯂꯣꯏꯗ꯭ꯔꯤꯕ ꯖꯥꯠꯂꯣ?" "ꯈꯪꯗꯦ, ꯃꯣꯟꯗꯅ ꯑꯗꯨꯝ ꯂꯩꯔꯝꯃꯅꯤ꯫" ꯉꯥꯡꯅꯔꯤꯉꯩꯗ ꯂꯤꯛꯂꯥꯁꯨ ꯊꯣꯔꯛꯂꯝꯃꯤ꯫ ꯄꯨꯝꯕꯨꯝ ꯇꯥꯕ ꯁꯕꯥꯟ ꯑꯗꯨꯗ ꯊꯝꯕꯥꯜ ꯂꯩꯈꯣꯛ ꯐꯅꯦꯛ, ꯗꯥꯔꯤ ꯆꯦꯟꯕ ꯑꯉꯧꯕ ꯏꯅꯐꯤ, ꯂꯥꯏꯕꯛꯇ ꯃꯥꯂꯦꯝ ꯂꯩꯁꯥ, ꯑꯣꯏ ꯊꯪꯕ ꯅꯥꯄꯗꯅ ꯄꯥꯈꯪ ꯃꯥꯅ ꯆꯦꯛꯁꯤꯟꯅ ꯊꯥꯖꯕ ꯆꯤꯅꯤ ꯆꯝꯄ꯭ꯔꯥꯅ ꯄꯤꯛꯅ ꯅꯥꯆꯣꯝ ꯑꯣꯏꯅ ꯆꯤꯟꯕ, ꯃꯗꯨꯗꯤ ꯀꯌꯥꯗꯤ ꯐꯖꯈ꯭ꯔꯦ꯫ ꯌꯦꯡꯕꯒꯤ ꯄꯦꯟꯕ ꯐꯥꯎꯕ ꯅꯥꯏꯗ꯭ꯔꯦ ꯍꯥꯏꯕꯗꯨꯅꯤ ꯅꯨꯄꯤ ꯑꯣꯏꯕꯤ ꯃꯍꯥꯛꯀꯤ ꯁꯛꯇꯝ ꯑꯁꯤꯗ꯫ "ꯏꯁ, ꯑꯩꯒꯤ ꯏꯁꯨ ꯂꯤꯛꯂꯥꯁꯤꯗꯤ ꯑꯣꯟꯊꯣꯛꯅ ꯐꯖꯈ꯭ꯔꯦꯗ꯫ ꯍꯥꯏ, ꯊꯋꯥꯟ, ꯅꯌꯥ ꯀꯥꯗꯨꯅ ꯌꯦꯡꯒꯅꯨꯅꯦ ꯅꯪꯕꯣ꯫" "ꯑꯁ, ꯑꯕꯣꯛꯁꯤꯃ꯫ ꯑꯗꯣ ꯑꯕꯣꯛ, ꯆꯠꯂꯁꯦ꯫ ꯑꯃꯥꯏꯕ ꯑꯃꯥꯏꯕꯤ ꯂꯥꯛꯈ꯭ꯔ ꯃꯥꯜꯂꯦ꯫ ꯖꯒꯣꯏ ꯁꯥꯊꯦꯛ ꯇꯝꯕꯒꯤ ꯃꯈꯣꯜꯁꯨ ꯇꯥꯏ꯫" "ꯍꯣꯏ, ꯍꯣꯏ, ꯂꯥꯛꯑꯣ, ꯂꯥꯛꯑꯣ, ꯆꯠꯂꯁꯤ꯫" ꯑꯁꯨꯝꯅ ꯉꯥꯏꯍꯥꯛꯀꯤ ꯃꯇꯨꯡꯗ ꯂꯥꯏꯕꯨꯡ ꯌꯧꯔꯗꯨꯅ ꯄꯥꯈꯪ ꯂꯩꯁꯥ ꯑꯅꯤꯗꯨ ꯖꯒꯣꯏ ꯁꯥꯕ ꯍꯧꯈ꯭ꯔꯦ꯫ ꯇꯤꯜꯂꯤꯕ ꯃꯤꯌꯥꯝ ꯑꯗꯨꯗꯒꯤ ꯇꯁꯦꯡꯅ ꯂꯤꯛꯂꯥ ꯑꯃꯗꯤ ꯊꯋꯥꯟꯅ ꯃꯁꯦꯛ ꯃꯉꯥꯜ ꯅꯥꯏꯅ ꯐꯖꯈ꯭ꯔꯦ ꯍꯥꯏꯅꯩ꯫ ꯃꯤꯌꯥꯝ ꯑꯗꯨꯅ ꯏꯕꯨꯙꯧ ꯏꯕꯦꯟꯗꯧ ꯑꯅꯤꯅ ꯁꯥꯏꯑꯣꯜꯂꯛꯇꯨꯅ ꯂꯥꯏꯕꯨꯡ ꯑꯁꯤꯗ ꯖꯒꯣꯏ ꯈꯨꯊꯦꯛ ꯇꯝꯂꯤꯕ꯭ꯔꯥ ꯍꯥꯏꯗꯨꯅ꯫ ꯑꯗꯨꯕꯨ ꯀꯂꯛ ꯃꯤꯍꯧ ꯊꯤꯕ ꯃꯨꯈꯤꯒꯤ ꯊꯃꯣꯏꯅꯗꯤ ꯑꯅꯤꯗꯨꯕꯨ ꯎꯕꯗ ꯊꯃꯣꯏ ꯑꯗꯨꯗ ꯁꯥꯎꯅꯤꯡꯕꯅ ꯃꯩꯒꯤ ꯆꯤꯡ ꯑꯗꯨ ꯉꯁꯤꯗꯤ ꯄꯣꯛꯈꯥꯏꯔꯛꯂꯦ꯫ ꯇꯤꯜꯂꯤꯕ ꯃꯤꯌꯥꯝꯁꯤꯡ ꯑꯗꯨꯗ ꯑꯃꯗꯒꯤ ꯑꯃ ꯍꯥꯏꯗꯨꯅ ꯏꯔꯥꯡ ꯁꯥꯒꯠꯂꯝꯃꯤ꯫ ꯏꯕꯦꯝꯍꯜꯅ, "ꯀꯔꯤꯅꯣꯅꯦ ꯃꯨꯈꯤ? ꯑꯁꯦꯡꯕꯔꯅꯦ ꯅꯪꯅ ꯍꯥꯏꯔꯤꯁꯤꯕꯣ? ꯏꯆꯦꯍꯣꯏꯒ ꯑꯩꯈꯣꯏꯒ ꯄꯨꯟꯅ ꯂꯩꯔꯕꯁꯨ ꯂꯥꯞꯅ ꯂꯥꯞꯅ ꯌꯨꯝ ꯇꯥꯟꯅꯈꯤꯕꯒꯤ ꯈꯪꯗꯕꯅꯤ꯫ ꯍꯅꯨꯕꯤ ꯑꯁꯤꯅ ꯑꯁꯦꯡꯕ ꯃꯁꯨꯁꯨ ꯅꯠꯇꯕ ꯑꯅꯤꯁꯦ ꯃꯌꯨꯝꯗ ꯊꯝꯗꯨꯅ ꯁꯥꯟꯅꯅꯤꯡꯕ ꯃꯑꯣꯡꯗꯅꯤ ꯂꯤꯂꯥ ꯁꯥꯟꯅꯔꯤꯕꯁꯦ꯫" "ꯑꯦ, ꯀꯔꯤꯅꯣꯅꯦꯍꯦ ꯏꯅꯦ ꯁꯈꯤꯅ ꯇꯧꯔꯤꯕꯁꯤꯗꯤ? ꯃꯗꯨꯗꯤ ꯍꯧꯔꯛꯂꯤꯕ ꯅꯍꯥꯁꯤꯡꯁꯦ ꯃꯇꯧ ꯇꯝꯂꯛꯂꯅꯤ꯫ ꯃꯁꯤꯅ ꯅꯍꯥ ꯉꯥꯛꯇꯅꯤꯅ ꯐꯠꯇꯕ ꯊꯕꯛ ꯑꯣꯏꯔꯛꯑꯣꯏ ꯍꯥꯏꯅꯤꯡꯉꯥꯏꯁꯨ ꯂꯩꯇꯦ꯫ ꯑꯗꯨꯅꯅꯦ, ꯑꯩꯈꯣꯏ ꯃꯌꯥꯝ ꯄꯨꯜꯂꯤꯉꯩꯁꯤꯗ ꯑꯩꯈꯣꯏ ꯄꯨꯟꯅ ꯆꯪꯗꯨꯅ ꯍꯥꯏꯔꯨꯔꯁꯤ꯫" ꯑꯁꯤ ꯍꯥꯏꯗꯨꯅ ꯃꯔꯤ ꯃꯔꯤ ꯁꯈꯤꯒꯤ ꯃꯅꯥꯛ ꯇꯝꯅ ꯂꯥꯛꯏ꯫ "ꯏꯅꯦ, ꯀꯩꯅꯣ ꯇꯧꯔꯤꯁꯤꯕꯣ? ꯏꯅꯦꯅ ꯑꯍꯜ ꯑꯗꯨꯛ ꯑꯣꯏꯔꯒ ꯅꯍꯥꯁꯤꯡ ꯑꯁꯤꯕꯨ ꯐꯥꯖꯟ ꯈꯣꯝꯖꯟꯗꯨꯅ ꯊꯝꯃꯦ ꯍꯥꯏꯔꯤꯁꯤꯕꯣ?" "ꯀꯩꯅꯣꯗ ꯏꯕꯦꯝꯍꯜ ꯅꯪꯅ ꯍꯥꯏꯗꯨꯕꯣ? ꯑꯩꯈꯣꯏ ꯄꯥꯎ ꯂꯣꯏꯅ ꯇꯥꯔꯒ ꯂꯥꯛꯑꯕꯅꯤ꯫ ꯏꯅꯦꯅ ꯑꯁꯦꯡꯕ ꯏꯁꯨ ꯅꯠꯇꯕ ꯅꯁꯨ ꯁꯥꯕꯁꯤꯡ ꯑꯁꯦ ꯊꯝꯖꯤꯜꯂꯒ ꯂꯩꯍꯜꯂꯦ ꯍꯥꯏꯕꯁꯦ ꯑꯩꯈꯣꯏꯅ ꯈꯪꯉꯕꯅꯤ꯫ ꯃꯗꯨꯅ ꯀꯔꯤ ꯐꯠꯇꯕ ꯊꯣꯛꯂꯛꯀꯅꯤ ꯃꯗꯨ ꯈꯪꯗꯕ꯭ꯔꯣ?" "ꯍꯥꯏ ꯍꯥꯏ, ꯏꯕꯦꯝꯍꯜ, ꯃꯤꯅ ꯇꯝꯂꯛꯄ ꯄꯥꯎ ꯈꯛ ꯇꯥꯕꯗꯣ ꯇꯣꯛꯎ꯫ ꯍꯣꯏ, ꯏꯁꯨ ꯑꯅꯤꯁꯦ ꯑꯩꯒꯤ ꯑꯁꯦꯡꯕ ꯏꯕꯨꯗꯤ ꯅꯠꯇꯦ꯫ ꯑꯗꯨꯕꯨ ꯃꯃꯥ ꯄꯣꯛꯇꯕꯤꯅ ꯌꯣꯛꯄ ꯋꯥꯅ ꯁꯥꯔꯩ ꯈꯥꯡꯖꯔꯛꯂꯕ ꯏꯁꯨ ꯉꯥꯛꯇꯅꯤ꯫ ꯑꯩꯒꯤ ꯆꯐꯨ ꯁꯥꯐꯝꯗ ꯌꯥꯎꯗꯨꯅ ꯅꯣꯡꯃꯒꯤ ꯆꯔꯥ ꯇꯥꯟꯗꯨꯅ ꯂꯩꯖꯔꯝꯕꯅꯤ꯫ ꯑꯗꯨꯕꯨ ꯁꯥꯔꯩ ꯈꯥꯡꯕ ꯉꯝꯗꯕꯒꯤ ꯍꯅꯨꯕꯤ ꯃꯕꯣꯛ ꯑꯩꯅ ꯃꯄꯥ ꯃꯃꯥ ꯂꯩꯇ꯭ꯔꯕꯁꯨ ꯏꯁꯨ ꯑꯅꯤꯁꯤꯒꯤ ꯀꯔꯤꯒꯨꯝꯕ ꯈꯔ ꯇꯧꯔꯝꯒꯦ ꯈꯟꯗꯨꯅ ꯑꯩꯒꯤ ꯏꯅꯥꯛꯇ ꯊꯝꯕꯅꯤ꯫ ꯃꯕꯥꯅꯤ ꯂꯨꯍꯣꯡꯗꯅ ꯊꯝꯒꯦ ꯍꯥꯏꯕꯁꯨ ꯑꯩꯍꯥꯛ ꯈꯟꯈꯤꯗꯦ꯫ ꯑꯗꯨꯕꯨ ꯑꯈꯪ ꯑꯍꯩꯒꯤ ꯃꯇꯨꯡ ꯏꯟꯅ ꯃꯇꯝ ꯈꯔꯁꯦ ꯉꯥꯏꯗꯨꯅ ꯂꯩꯕꯅꯤ꯫ ꯄꯥꯈꯪ ꯂꯩꯁꯥꯕꯤ ꯑꯅꯤ, ꯑꯗꯨꯁꯨ ꯃꯆꯤꯟ ꯃꯅꯥꯎꯁꯨ ꯅꯠꯇꯕ, ꯌꯨꯝꯗꯨꯗ ꯄꯨꯟꯅ ꯂꯩꯔꯒ ꯀꯔꯤ ꯑꯐꯕ ꯑꯣꯏꯔꯛꯇꯣꯏꯅꯣ?" "ꯍꯥꯏ, ꯃꯨꯈꯤ, ꯅꯪ ꯋꯥ ꯃꯈꯥ ꯇꯥꯔꯛꯀꯅꯨ꯫ ꯑꯩ ꯁꯥꯎꯅꯤꯡꯗꯅ ꯏꯆꯤꯟ ꯑꯁꯦ ꯃꯊꯪ ꯃꯊꯪ ꯀꯥꯡꯊꯣꯔꯛꯄꯗ ꯅꯪꯗ ꯅꯠꯇꯅ ꯏꯁꯨ ꯊꯤꯟꯕꯤꯁꯨ ꯁꯣꯛꯀꯅꯤ꯫ ꯑꯗꯨꯅꯅꯦ, ꯇꯨꯃꯤꯟꯅ ꯂꯩ꯫" ꯑꯁꯤ ꯍꯥꯏꯗꯨꯅ ꯁꯈꯤ ꯊꯋꯥꯟ ꯑꯃꯗꯤ ꯂꯤꯛꯂꯥꯕꯨ ꯄꯨꯗꯨꯅ ꯂꯥꯏꯕꯨꯡ ꯑꯗꯨꯗꯒꯤ ꯆꯠꯈ꯭ꯔꯦ꯫ ꯉꯥꯏꯍꯥꯛꯇꯤ ꯀꯨꯝꯍꯩ ꯑꯃꯅꯤ ꯊꯣꯛꯂꯤꯕꯗꯨ ꯁꯈꯤꯒꯤ ꯌꯨꯝ ꯌꯧꯔꯕꯗ ꯁꯈꯤꯅ, "ꯊꯋꯥꯟ, ꯂꯤꯛꯂꯥ, ꯅꯕꯥꯅꯤꯕꯨ ꯑꯕꯣꯛꯅ ꯍꯤꯡꯂꯤꯉꯩ ꯑꯁꯤꯗ ꯇꯪ ꯇꯥꯕ ꯃꯐꯝ ꯑꯃ ꯈꯪꯅ ꯊꯝꯂꯒꯦ꯫ ꯄꯨꯛꯆꯦꯜ ꯄꯤꯛꯄ ꯃꯤꯑꯣꯏꯕꯁꯤꯡꯒꯤ ꯃꯔꯛ ꯑꯁꯤꯗ ꯑꯕꯣꯛꯅ ꯅꯈꯣꯏ ꯑꯅꯤꯕꯨ ꯑꯁꯨꯝꯅ ꯊꯝꯅꯤꯡꯗꯦ꯫ ꯑꯗꯨꯅ ꯅꯨꯃꯤꯠ ꯊꯕꯥꯜ ꯑꯐꯕ ꯑꯃ ꯌꯦꯡꯂꯒ ꯄꯤꯛꯅ ꯏꯁꯣꯔꯒꯤ ꯇꯧꯗ ꯌꯥꯗ꯭ꯔꯕ ꯈꯔ ꯇꯧꯔꯒ ꯂꯣꯏꯁꯤꯜꯂꯁꯤꯀꯣ꯫" "ꯍꯣꯏ ꯑꯕꯣꯛ, ꯅꯁꯨ ꯑꯩꯈꯣꯏꯒꯤꯗꯤ ꯑꯕꯣꯛꯅ ꯍꯥꯏꯕꯗꯣ, ꯑꯗꯨꯅ ꯑꯩꯈꯣꯏꯒꯤꯁꯨ ꯑꯔꯣꯏꯕ ꯐꯤꯔꯦꯞꯅꯤ꯫ ꯅꯨꯃꯤꯠ ꯑꯁꯤꯗꯒꯤ ꯍꯧꯔꯒ ꯃꯉꯥꯅꯤ ꯁꯨꯕ ꯅꯨꯃꯤꯠꯅꯤ ꯂꯤꯛꯂꯥ ꯑꯃꯗꯤ ꯊꯋꯥꯟ ꯂꯨꯍꯣꯡꯉꯦ ꯍꯥꯏꯕꯁꯤ ꯈꯨꯜ ꯂꯩꯀꯥꯏꯒꯤ ꯃꯤꯄꯨꯝ ꯈꯨꯗꯤꯡꯃꯛꯅ ꯈꯪꯅꯔꯝꯃꯤ꯫ ꯂꯨꯍꯣꯡꯕꯒꯤ ꯅꯨꯃꯤꯗꯥꯡꯅꯤ꯫ ꯊꯋꯥꯟꯅ, "ꯂꯤꯛꯂꯥ, ꯑꯕꯣꯛꯁꯦ ꯑꯩꯈꯣꯏꯒꯤꯗꯤ ꯏꯁꯣꯔꯅꯤ꯫ ꯃꯥ ꯂꯩꯔꯝꯕꯒꯤꯁꯨ ꯏꯕꯥꯅꯤꯅ ꯅꯨꯡꯁꯤ ꯄꯟꯊꯨꯡ ꯌꯧꯕ ꯐꯪꯖꯕꯅꯤ꯫" "ꯍꯣꯏ ꯇꯥ ꯊꯋꯥꯟ, ꯑꯩꯁꯨ ꯈꯪꯉꯤ꯫ ꯑꯗꯣ ꯅꯪ ꯑꯩꯕꯨ ꯅꯨꯡꯁꯤꯕ ꯁꯨꯛꯐꯥꯎ ꯐꯥꯎꯈꯤꯗꯕ꯭ꯔꯥ?" "ꯇꯥ ꯊꯋꯥꯟ, ꯅꯤꯡꯉꯣꯜꯒꯤ ꯃꯄꯣꯛꯁꯦ ꯌꯥꯝ ꯇꯣꯜꯂꯤ꯫ ꯅꯨꯡꯁꯤꯔꯕꯁꯨ ꯄꯥꯝꯖꯔꯕꯁꯨ ꯏꯅꯤꯡꯇꯝꯅ ꯍꯥꯏꯕ ꯉꯝꯖꯗꯦ꯫" "ꯃꯗꯨ ꯄꯨꯝꯅꯃꯛꯇꯣ ꯇꯥꯏꯕꯪꯄꯥꯜꯁꯤꯕꯨ ꯁꯦꯝꯕꯤꯔꯤꯕ ꯏꯁꯣꯔ ꯃꯍꯥꯛꯅꯗꯤ ꯈꯪꯂꯤ꯫ ꯑꯗꯨꯅꯕꯨ ꯏꯕꯥꯅꯤꯒꯤ ꯂꯝꯕꯤ ꯑꯃ ꯁꯦꯝꯕꯤꯔꯤ ꯅꯠꯇ꯭ꯔꯥ? ꯑꯗꯣ ꯂꯤꯛꯂꯥ, ꯑꯕꯣꯛꯄꯨ ꯑꯩꯈꯣꯏꯅ ꯂꯨꯅ ꯇꯧꯁꯤ꯫ ꯃꯍꯥꯛꯅ ꯍꯥꯏꯕ ꯈꯨꯗꯤꯡꯃꯛ ꯑꯩꯈꯣꯏꯅ ꯍꯤꯛꯇꯣꯛꯄ ꯌꯥꯗꯦ꯫" "ꯍꯣꯏ ꯇꯥ ꯊꯋꯥꯟ, ꯑꯩꯁꯨ ꯈꯪꯉꯤ꯫ ꯑꯗꯣ ꯊꯦꯡꯁꯨ ꯊꯦꯡꯉꯤ, ꯄꯣꯊꯥꯅꯕ ꯇꯧꯔꯁꯤ꯫" "ꯍꯣꯏ, ꯍꯣꯏ꯫" ꯑꯁꯤ ꯍꯥꯏꯗꯨꯅ ꯊꯋꯥꯟ ꯑꯃꯗꯤ ꯂꯤꯛꯂꯥꯁꯨ ꯇꯨꯡꯈꯨꯟ ꯇꯥꯟꯈ꯭ꯔꯦ꯫ ꯋꯥꯖꯔꯛꯂꯕ ꯁꯈꯤꯒꯤ ꯄꯨꯟꯁꯤꯗ ꯂꯤꯛꯂꯥꯒ ꯊꯋꯥꯟꯒꯅ ꯃꯁꯨ ꯁꯛꯅ ꯂꯩꯔꯕꯗ ꯄꯨꯝꯅꯃꯛ ꯀꯣꯛꯂꯦ꯫ ꯑꯍꯜꯒꯤ ꯃꯇꯝ ꯑꯗꯨꯗ ꯇꯥꯏꯕꯪ ꯃꯤꯑꯣꯏꯕ ꯄꯨꯝꯕꯅ ꯉꯥꯏꯅꯔꯤꯕ ꯃꯆꯥ ꯃꯁꯨꯅ ꯁꯣꯜꯂ ꯅꯥꯔꯕ ꯃꯇꯝꯗ ꯐꯪꯒꯗꯕ ꯃꯤꯅꯨꯡꯁꯤ ꯄꯨꯝꯕ ꯊꯋꯥꯟ ꯑꯃꯗꯤ ꯂꯤꯛꯂꯥꯅ ꯄꯤꯕꯤꯔꯝꯃꯤ꯫ ꯂꯤꯛꯂꯥ, ꯉꯁꯤꯗꯤ ꯑꯕꯣꯛ ꯄꯦꯜꯂꯦ꯫ ꯁꯤꯔꯕꯁꯨ ꯈꯨꯌꯥ ꯇꯨꯁꯤꯠꯅ ꯑꯕꯣꯛ ꯁꯤꯔꯅꯤ꯫ ꯑꯕꯣꯛ ꯍꯥꯏꯍꯩꯗꯤꯌꯦ꯫ ꯑꯩꯈꯣꯏ ꯃꯌꯥꯝꯒ ꯄꯨꯟꯅ ꯍꯔꯥꯎ ꯇꯌꯥꯝꯅ ꯂꯩꯈꯤꯒꯗꯕꯅꯤ꯫ ꯀꯩꯒꯤ ꯑꯕꯣꯛꯅ ꯑꯩꯈꯣꯏꯕꯨ ꯊꯥꯗꯣꯛꯑꯒ ꯆꯠꯇꯣꯏꯅꯣ? ꯅꯁꯨꯁꯤꯡꯁꯦ ꯀꯅꯥꯅ ꯌꯦꯡꯁꯤꯟꯕꯤꯗꯣꯏꯅꯣ? ꯍꯣꯏꯁꯦ, ꯍꯣꯏꯁꯦ, ꯑꯕꯣꯛꯁꯨꯅꯦ ꯅꯈꯣꯏꯒꯤ ꯅꯅꯥꯛꯇ ꯂꯦꯡꯗꯅ ꯂꯩꯅꯤꯡꯏ꯫ ꯑꯗꯣ ꯑꯕꯣꯛ, ꯀꯩ ꯏꯟꯁꯥꯡ ꯆꯥꯁꯤꯒꯦ? ꯏꯁꯨꯅ ꯆꯥꯅꯤꯡꯕ ꯑꯃ ꯍꯦꯛꯇ ꯊꯣꯡ꯫ ꯐꯔꯦ ꯑꯕꯣꯛ, ꯑꯗꯨꯗꯤ ꯍꯧꯖꯤꯛ ꯑꯌꯨꯛꯀꯤꯗꯤ ꯍꯪꯒꯥꯝꯁꯤꯃ ꯆꯝꯊꯣꯡ ꯊꯣꯡꯉꯒ ꯌꯣꯡꯆꯥꯛ ꯁꯤꯡꯖꯨ ꯑꯃ ꯁꯨꯔꯒꯦ꯫ ꯍꯣꯔꯦꯟꯗꯤ ꯇꯥ ꯊꯋꯥꯟꯅ ꯉꯥ ꯂꯩꯔꯛꯀꯅꯤ ꯍꯥꯏꯕꯅꯤ꯫ ꯑꯗꯨꯅ ꯍꯋꯥꯏ ꯊꯔꯥꯛ ꯈꯔ ꯍꯥꯞꯆꯤꯜꯂꯒ ꯍꯥꯎꯅ ꯊꯣꯡꯉꯒ ꯆꯥꯁꯤꯀꯣ ꯑꯕꯣꯛ꯫ ꯍꯣꯏ, ꯍꯣꯏ, ꯏꯁꯨꯅ ꯄꯥꯝꯕꯗꯣ ꯍꯦꯛ ꯇꯧꯔꯨ꯫ ꯑꯁꯨꯝꯅ ꯂꯤꯛꯂꯥꯁꯨ ꯆꯪꯈ꯭ꯔꯦ꯫ ꯅꯨꯃꯤꯗꯥꯡꯒꯤ ꯃꯇꯝꯅꯤ꯫ ꯃꯈꯣꯏ ꯄꯨꯟꯅ ꯍꯔꯥꯎ ꯇꯌꯥꯝꯅ ꯆꯥꯛꯂꯦꯟ ꯑꯃꯁꯨ ꯆꯥꯃꯤꯟꯅꯔꯦ꯫ ꯑꯕꯣꯛꯀꯤ ꯊꯋꯥꯟ, ꯑꯕꯣꯛꯅ ꯂꯩꯈꯤꯗ꯭ꯔꯕꯁꯨ ꯆꯐꯨ ꯁꯥꯕꯒꯤ ꯁꯤꯟꯐꯝꯁꯤ ꯅꯈꯣꯏ ꯑꯅꯤꯅ ꯑꯩꯈꯣꯏꯒꯤ ꯈꯨꯜ ꯑꯁꯤꯗ ꯅꯠꯇꯅ ꯊꯪꯅꯕ ꯈꯨꯜ ꯑꯃꯗꯤ ꯊꯪꯅꯕ ꯂꯩꯕꯥꯛ ꯐꯥꯎꯕ ꯈꯪꯅꯅꯕ ꯍꯣꯠꯅꯔꯛꯎ꯫ ꯆꯐꯨ ꯁꯥꯕꯗ ꯈ꯭ꯋꯥꯏꯗꯒꯤ ꯃꯈꯨꯠ ꯃꯁꯤꯟ ꯍꯩꯕ ꯑꯃꯁꯨ ꯑꯣꯏꯔꯛꯎꯀꯣ꯫ ꯑꯕꯣꯛꯀꯤ ꯑꯅꯤꯡꯕ ꯑꯄꯥꯝꯕꯗꯣ ꯅꯁꯨꯅ ꯁꯣꯏꯗꯅ ꯍꯣꯠꯅꯖꯔꯛꯀꯦ꯫ ꯑꯗꯨꯒ ꯑꯕꯣꯛꯁꯨ ꯄꯨꯟꯁꯤ ꯁꯥꯡꯅ ꯍꯤꯡꯃꯤꯟꯅꯈꯤꯗꯣꯏꯅꯤ꯫ ꯅꯁꯨ ꯑꯩꯈꯣꯏꯅ ꯇꯧꯒꯗꯕ ꯊꯧꯒꯜ ꯌꯥꯝꯅ ꯋꯥꯠꯂꯤ ꯑꯕꯣꯛ꯫" ꯃꯇꯝꯒꯤ ꯃꯇꯨꯡ ꯏꯟꯅ ꯉꯥꯡꯅꯔꯝꯕꯁꯤꯡ ꯑꯗꯨꯁꯨ ꯃꯍꯩ ꯃꯍꯩ ꯃꯆꯤꯟ ꯑꯗꯨ ꯇꯨꯃꯤꯟꯅ ꯂꯩꯅꯈ꯭ꯔꯦ꯫ ꯃꯇꯝꯒꯤ ꯃꯇꯨꯡ ꯏꯟꯅ ꯁꯈꯤ ꯃꯥꯁꯨ ꯑꯍꯜ ꯃꯇꯝ ꯑꯣꯏꯔꯛꯄꯅ ꯇꯥꯏꯕꯪꯄꯥꯜ ꯑꯁꯤꯕꯨ ꯊꯥꯗꯣꯛꯇꯨꯅ ꯆꯠꯈꯤꯔꯝꯃꯤ꯫ ꯑꯗꯨꯕꯨ ꯊꯋꯥꯟ ꯑꯃꯗꯤ ꯂꯤꯛꯂꯥꯅ ꯃꯕꯣꯛꯅ ꯆꯠꯊꯔꯝꯕ ꯊꯕꯛ ꯑꯁꯤꯗ ꯃꯥꯏ ꯑꯣꯟꯁꯤꯟꯗꯨꯅ ꯈꯨꯟ ꯈꯨꯟꯒꯤ ꯀꯩꯊꯦꯜ ꯃꯆꯥ ꯈꯨꯗꯤꯡꯃꯛꯇ ꯃꯈꯣꯏꯒꯤ ꯆꯐꯨ ꯑꯁꯤꯗ ꯍꯦꯟꯅ ꯃꯤꯌꯥꯝꯅ ꯄꯥꯝꯅꯕ ꯑꯣꯏꯔꯛꯂꯝꯃꯤ꯫ "ꯇꯥ ꯊꯋꯥꯟ, ꯉꯁꯤꯗꯤ ꯑꯕꯣꯛꯅ ꯄꯥꯝꯂꯝꯕꯁꯦ ꯑꯩꯈꯣꯏꯅ ꯅꯤꯡꯕ ꯊꯨꯡꯍꯜꯂꯦꯀꯣ꯫ ꯑꯗꯨꯒ ꯉꯁꯤ ꯏꯕꯥꯅꯤꯅ ꯅꯨꯡꯁꯤ ꯄꯟꯊꯨꯡ ꯌꯧꯔꯤꯁꯤꯁꯨ ꯆꯐꯨ ꯁꯥꯕꯤ ꯏꯕꯣꯛꯀꯤ ꯃꯄꯥꯜꯗꯒꯤꯅꯤ꯫ ꯑꯗꯣ ꯇꯥ ꯊꯋꯥꯟ, ꯑꯩ ꯀꯩꯅꯣꯝꯇ ꯍꯥꯏꯒꯦ꯫ ꯑꯩꯈꯣꯏ ꯊꯦꯝꯕꯤ ꯃꯥꯅ ꯆꯦꯜꯂꯨꯕ ꯅꯨꯄꯥꯗꯣ ꯅꯨꯄꯤ ꯑꯉꯥꯡ ꯂꯩꯔꯝꯕꯒꯤ ꯅꯨꯄꯤꯗꯨꯅ ꯆꯦꯟꯕ ꯅꯨꯃꯤꯠꯇ ꯐꯨꯔꯒ ꯇꯥꯜꯂꯛꯏ ꯍꯥꯏ꯫" "ꯇꯥꯜꯂꯛꯀꯅꯤ, ꯑꯩꯅ ꯈꯪ꯫ ꯅꯣꯏ ꯊꯦꯝꯕꯤꯗꯣ ꯅꯨꯄꯥ ꯑꯝꯇ ꯎꯕ ꯌꯥꯗꯦ, ꯏꯔꯥꯡ ꯍꯧꯖꯤꯜꯂꯤꯕ꯫ ꯃꯁꯛꯇꯨꯅ ꯈꯔ ꯐꯖꯔꯗꯤ ꯐꯩ꯫" "ꯑꯁ, ꯑꯗꯨꯃꯥꯏꯅ ꯍꯥꯏꯅꯨ꯫ ꯅꯪꯒꯤ ꯁꯔꯨꯛꯇ ꯍꯟꯖꯤꯟꯖꯁꯅꯤ꯫ ꯑꯗꯣ ꯇꯥ ꯊꯋꯥꯟ, ꯏꯃꯥꯒ ꯊꯣꯏꯕꯤꯒꯗꯤ ꯀꯝꯗꯧꯈ꯭ꯔꯕꯖꯥꯠꯅꯣ?" "ꯏꯆꯟ ꯊꯣꯏꯕꯤꯗꯤ ꯅꯍꯥꯟ ꯑꯩꯒꯁꯨ ꯊꯦꯡꯅꯔꯝꯃꯤ꯫ ꯑꯩꯅ ꯁꯦꯜ ꯈꯔꯁꯨ ꯄꯤꯕꯤꯔꯝꯃꯤ꯫ ꯑꯗꯣ ꯏꯃꯥꯗꯤ ꯐꯝꯁꯦꯟꯅꯔꯒ ꯂꯩꯔ ꯃꯥꯜꯂꯦ꯫ ꯃꯥꯅ ꯃꯥꯅ ꯇꯧꯕꯅ ꯃꯥꯅ ꯃꯥꯅ ꯐꯪꯉꯤ ꯍꯥꯏꯕꯗꯨꯅꯤ ꯇꯧꯔꯤꯁꯦ꯫ ꯐꯔꯦꯁꯦ, ꯏꯕꯥꯅꯤꯒꯤ ꯑꯣꯏꯕ ꯋꯥꯔꯤ ꯁꯥꯁꯤ꯫ ꯌꯥꯔꯦ, ꯅꯨꯡꯇꯤꯒꯤ ꯁꯥꯟꯅꯗꯅ ꯂꯩꯔꯕ ꯋꯥꯔꯤꯅꯤ꯫" ꯑꯁꯨꯝꯅ ꯀꯨꯝ ꯑꯃꯗꯒꯤ ꯀꯨꯝ ꯑꯃ ꯍꯧꯈꯤꯗꯨꯅ ꯆꯝꯄ꯭ꯔꯥꯈꯣꯡꯒꯤ ꯆꯐꯨ ꯁꯥꯐꯝ ꯑꯗꯨ ꯊꯪꯅꯕ ꯂꯩꯕꯥꯛꯀꯤ ꯅꯤꯡꯊꯧꯁꯤꯡꯅꯁꯨ ꯃꯌꯦꯛ ꯐꯖꯕ ꯆꯐꯨ ꯁꯥꯕꯗ ꯃꯃꯤꯡ ꯆꯠꯂꯝꯃꯤ꯫ ꯊꯪꯅꯕ ꯂꯩꯕꯥꯛꯀꯤ ꯆꯐꯨ ꯁꯥꯕꯁꯤꯡꯒꯤ ꯑꯣꯏꯅ ꯑꯍꯦꯟ ꯑꯊꯣꯏ ꯇꯥꯟꯅꯕꯗ ꯊꯋꯥꯟ ꯃꯥꯅ ꯃꯀꯣꯛ ꯑꯣꯏꯗꯨꯅ ꯑꯆꯧꯕ ꯃꯅꯥ ꯀꯌꯥ ꯑꯃ ꯄꯤꯔꯛꯇꯨꯅ ꯂꯩꯔꯝꯃꯤ꯫ ꯄꯤꯁꯛ ꯄꯤꯛꯂꯤꯉꯩꯗꯒꯤ ꯅꯨꯡꯉꯥꯏꯕ ꯃꯆꯦꯠ ꯑꯃꯠꯇ ꯐꯪꯂꯛꯇ꯭ꯔꯕ ꯊꯋꯥꯟ ꯑꯃꯗꯤ ꯂꯤꯛꯂꯥꯒꯤ ꯄꯨꯟꯁꯤꯗ ꯅꯨꯡꯉꯥꯏꯕꯒꯤ ꯃꯃꯤ ꯇꯥꯗꯨꯅ ꯍꯔꯥꯎ ꯅꯨꯡꯉꯥꯏꯅ ꯂꯩꯔꯝꯃꯤ꯫ ꯆꯍꯤ ꯈꯔꯒꯤ ꯃꯇꯨꯡꯗ ꯂꯤꯛꯂꯥꯁꯨ ꯃꯀꯨꯝ ꯃꯊꯥ ꯁꯨꯔꯗꯨꯅ ꯇꯥꯏꯕꯪ ꯃꯥꯂꯦꯝ ꯑꯁꯤꯗ ꯄꯤꯛꯂꯤꯕ ꯅꯋꯥ ꯑꯃꯁꯨ ꯈꯣꯡꯗꯥꯔꯛꯂꯦ ꯑꯃꯗꯤ ꯊꯋꯥꯟꯅ ꯆꯐꯨ ꯃꯌꯦꯛ ꯍꯛꯄ ꯍꯩꯕꯗ ꯃꯃꯤꯡ ꯆꯠꯇꯨꯅ ꯋꯥꯠꯇ ꯄꯥꯗꯅ ꯅꯨꯡꯉꯥꯏ ꯌꯥꯏꯐꯅ ꯄꯥꯟꯈꯤꯔꯝꯃꯤ꯫